ꯑꯍꯥꯟꯕꯗ ꯃꯔꯨꯑꯣꯏꯕ ꯄꯥꯎ꯫ ꯃꯅꯤꯄꯨꯔꯒꯤ ꯑꯥꯔꯀꯤꯑꯣꯂꯣꯖꯤꯀꯦꯜ ꯁꯥꯏꯠꯁꯤꯡ ꯂꯩꯉꯥꯛꯀꯤ ꯃꯔꯤ ꯂꯩꯅꯕꯁꯤꯡꯅ ꯃꯄꯨꯡ ꯐꯥꯅ ꯉꯥꯛ ꯁꯦꯟꯕꯤꯗ꯭ꯔꯦ꯫ ꯄ꯭ꯔꯣꯇꯦꯛꯇꯦꯗ ꯁꯥꯏꯠ ꯑꯣꯏꯅ ꯂꯥꯎꯊꯣꯛꯈ꯭ꯔꯕ ꯇꯦꯡꯒꯣꯜ ꯂꯝꯄꯥꯛ ꯃꯅꯨꯡꯗ ꯉꯥꯅꯨ ꯂꯣꯏꯁꯤꯜꯂꯝꯕ ꯊꯦꯡꯅꯔꯦ꯫ ꯃꯅꯤꯄꯨꯔꯗ ꯋꯦꯠꯂꯦꯟ ꯑꯃꯠꯇ ꯂꯩꯇꯦ ꯍꯥꯏꯅ ꯃꯤꯅꯤꯁꯇ꯭ꯔꯤꯅ ꯈꯪꯍꯜꯂꯛꯂꯦ ꯍꯥꯏꯅ MP ꯕꯤꯃꯣꯜꯅ ꯐꯣꯡꯗꯣꯔꯛꯂꯤ꯫ ꯏꯔꯥꯡ ꯂꯣꯏꯁꯤꯟꯕ ꯂꯣꯏꯁꯤꯟꯗꯕ ꯁꯦꯟꯇꯔꯒꯤ ꯈꯨꯠꯇ ꯂꯩ ꯍꯥꯏꯕ ꯋꯥꯐꯝꯁꯨ ꯐꯣꯡꯗꯣꯛꯈ꯭ꯔꯦ꯫ ꯂꯣꯈꯥꯗ ꯀꯥꯔ ꯑꯃ ꯇꯥꯁꯤꯟꯕꯗ ꯃꯤꯑꯣꯏ ꯑꯃ ꯂꯩꯈꯤꯗ꯭ꯔꯦ꯫ ꯄ꯭ꯔꯤꯌꯥ ꯂꯛꯁꯃꯤꯒꯤ ꯃꯤꯁꯤꯒꯤ ꯑꯆꯨꯝꯕ ꯂꯪꯂꯥ ꯂꯪꯖꯤꯟ ꯄꯨꯊꯣꯛꯇꯨꯅ ꯃꯤꯍꯥꯠꯄ ꯆꯩꯔꯥꯛ ꯄꯤꯌꯨ ꯍꯥꯏꯅ JACꯅ ꯐꯣꯡꯗꯣꯔꯛꯂꯤ꯫ ꯎꯏꯊꯔꯛꯂꯤꯕ ꯃꯤꯇꯩ ꯍꯧꯗꯣꯛꯄ ꯂꯝꯁꯥꯡ ꯈꯣꯡꯆꯠ ꯄꯥꯡꯊꯣꯛꯈ꯭ꯔꯦ꯫ ꯑꯦꯄ꯭ꯔꯤꯜ 25ꯒꯤ ꯃꯃꯥꯡꯗ ꯅꯣꯡꯃꯩꯒꯤ ꯂꯥꯏꯁꯦꯟꯁ ꯄꯤꯈꯠꯂꯛꯅꯅꯕ ꯈꯪꯍꯟꯈ꯭ꯔꯦ ꯍꯥꯏꯔꯤ꯫ ꯑꯃꯗꯤ ꯁꯦꯀ꯭ꯌꯨꯔꯤꯇꯤ ꯐꯣꯔꯁꯅ ꯌꯥꯝꯂꯕ ꯈꯨꯠꯁꯨ ꯈꯨꯠꯂꯥꯏ ꯀꯌꯥ ꯐꯥꯒꯠꯈ꯭ꯔꯦ꯫ ꯈꯨꯔꯨꯝꯖꯔꯤ꯫ ꯃꯣꯔꯅꯤꯡ ꯅ꯭ꯌꯨꯁꯄꯦꯄꯔ ꯔꯤꯗꯤꯡ ꯃꯤꯠꯌꯦꯡ ꯇꯥꯕꯤꯔꯤꯕ ꯑꯃꯗꯤ ꯇꯥꯕꯤꯔꯤꯕꯁꯤꯡꯕꯨ ꯄꯨꯁꯄꯔꯥꯅꯤ ꯂꯥꯏꯁ꯭ꯔꯝꯅ ꯇꯔꯥꯝꯅ ꯑꯣꯛꯆꯔꯤ꯫ ꯃꯔꯨꯑꯣꯏꯕ ꯄꯥꯎꯁꯤꯡ ꯃꯤꯌꯥꯝꯗ ꯁꯟꯗꯣꯛꯅ ꯄꯤꯖꯔꯤ꯫ ꯍꯧꯈꯤꯕ ꯀꯨꯝꯖꯥ 1891ꯗ ꯃꯇꯝ ꯑꯗꯨꯒꯤ ꯃꯅꯤꯡ ꯇꯝꯕ ꯃꯅꯤꯄꯨꯔꯒꯤ ꯂꯥꯟꯃꯤꯁꯤꯡ ꯑꯃꯁꯨꯡ ꯕ꯭ꯔꯤꯇꯤꯁ ꯂꯥꯟꯃꯤꯁꯤꯡꯒꯤ ꯃꯔꯛꯇ ꯑꯆꯧꯕ ꯂꯥꯟ ꯁꯣꯛꯅꯈꯤꯕ ꯊꯧꯕꯥꯜ ꯗꯤꯁꯇ꯭ꯔꯤꯛꯀꯤ ꯈꯣꯡꯖꯣꯝꯗ ꯂꯩꯕ ꯇꯦꯡꯒꯣꯜ ꯂꯝꯄꯥꯛ ꯑꯁꯤ ꯃꯅꯤꯄꯨꯔ ꯁ꯭ꯇꯦꯠ ꯑꯥꯔꯀꯤꯑꯣꯂꯣꯖꯤꯅ ꯄ꯭ꯔꯣꯇꯦꯛꯇꯦꯗ ꯁꯥꯏꯠ ꯑꯣꯏꯅ ꯂꯥꯎꯊꯣꯛꯈ꯭ꯔꯕꯁꯨ, ꯀꯝꯄꯥꯎꯟ ꯃꯅꯨꯡꯗ ꯑꯀꯣꯏꯕꯒꯤ ꯃꯤꯑꯣꯏ ꯈꯔꯅ ꯉꯥꯅꯨ ꯂꯣꯏꯁꯤꯟꯕꯇ ꯅꯠꯇꯅ ꯏꯪꯈꯣꯜ ꯀꯣꯏꯁꯤꯜꯂꯝꯕ ꯊꯦꯡꯅꯔꯦ꯫ ꯃꯅꯤꯄꯨꯔꯒꯤ ꯄꯨꯋꯥꯔꯤ, ꯏꯅꯥꯠ, ꯂꯥꯏꯅꯤꯡ, ꯀꯜꯆꯔꯒ ꯃꯔꯤ ꯂꯩꯅꯕ ꯃꯔꯨꯑꯣꯏꯕ ꯃꯐꯝꯁꯤꯡ ꯅꯤꯡꯊꯤꯅ ꯉꯥꯛ ꯁꯦꯟꯅꯕꯒꯤ ꯄꯥꯟꯗꯝꯗ ꯃꯅꯤꯄꯨꯔ ꯂꯩꯉꯥꯛꯅ ꯑꯦꯛ ꯐꯥꯎꯕ ꯁꯦꯝꯗꯨꯅ ꯂꯩꯔꯤꯕꯅꯤ꯫ The Manipur Ancient and Historical Monuments and Archaeological Site and Remains Act 1976ꯀꯤ ꯃꯈꯥꯗ ꯃꯅꯤꯄꯨꯔ ꯂꯩꯉꯥꯛꯀꯤ ꯑꯥꯔꯠ ꯑꯦꯟ ꯀꯜꯆꯔ ꯗꯤꯄꯥꯔꯠꯃꯦꯟꯠꯀꯤ ꯃꯈꯥꯗ ꯂꯩꯔꯤꯕ ꯁ꯭ꯇꯦꯠ ꯑꯥꯔꯀꯤꯑꯣꯂꯣꯖꯤꯅ ꯁꯥꯏꯠꯁꯤꯡ ꯑꯁꯤꯕꯨ ꯌꯦꯡꯁꯤꯟꯕꯒꯤ ꯊꯕꯛ ꯑꯁꯤ ꯆꯠꯊꯔꯤꯕꯅꯤ꯫ ꯑꯗꯨꯕꯨ ꯍꯧꯖꯤꯛꯇꯤ ꯂꯩꯉꯥꯛꯅ ꯄ꯭ꯔꯣꯇꯦꯛꯇꯦꯗ ꯑꯥꯔꯀꯤꯑꯣꯂꯣꯖꯤꯀꯦꯜ ꯁꯥꯏꯠ ꯑꯣꯏꯅ ꯂꯥꯎꯊꯣꯛꯈ꯭ꯔꯕ ꯃꯐꯝ ꯀꯌꯥ ꯅꯤꯡꯊꯤꯅ ꯉꯥꯛ ꯁꯦꯟꯕꯤꯗꯕꯒꯤ ꯃꯃꯤ ꯌꯥꯝꯅ ꯆꯥꯎꯅ ꯇꯥꯔꯤ꯫ ꯑꯦꯛ ꯑꯁꯤꯒꯤ ꯃꯇꯨꯡ ꯏꯟꯅ ꯑꯥꯔꯀꯤꯑꯣꯂꯣꯖꯤꯀꯦꯜ ꯁꯥꯏꯠ ꯑꯣꯏꯅ ꯂꯥꯎꯊꯣꯛꯈ꯭ꯔꯕ ꯃꯐꯝꯁꯤꯡꯗ ꯌꯩꯈꯥꯏ ꯊꯤꯡꯒꯥꯏꯕ, ꯁꯦꯝꯗꯣꯛ ꯁꯥꯗꯣꯛꯄꯅꯆꯤꯡꯕ ꯑꯃꯥꯡ ꯑꯇꯥ ꯊꯣꯛꯍꯟꯕ ꯌꯥꯕ ꯊꯕꯛ ꯆꯠꯊꯕꯁꯤꯡꯒꯤ ꯃꯊꯛꯇ ꯊꯥ 3 ꯐꯥꯎꯕ ꯀꯩꯁꯨꯝꯁꯪꯗ ꯊꯝꯕꯒ ꯂꯣꯏꯅꯅ ꯁꯦꯜ ꯑꯣꯏꯅ ꯂꯨꯄꯥ 5,000ꯒꯤ ꯐꯥꯏꯟ ꯊꯤꯍꯟꯒꯅꯤ ꯍꯥꯏꯅ ꯃꯌꯦꯛ ꯁꯦꯡꯅ ꯌꯥꯎꯔꯤꯕꯅꯤ꯫ ꯑꯥꯔꯀꯤꯑꯣꯂꯣꯖꯤꯀꯦꯜ ꯁꯥꯏꯠ ꯑꯃ ꯍꯥꯏꯕꯁꯤ ꯂꯝꯗꯝ ꯑꯁꯤꯒꯤ ꯑꯔꯤꯕ ꯄꯨꯋꯥꯔꯤ, ꯀꯜꯆꯔꯒꯤ ꯈꯨꯗꯝ ꯆꯥꯡꯗꯝ ꯉꯥꯛꯇꯨꯅ ꯊꯝꯕ ꯑꯃꯗꯤ ꯑꯥꯔꯀꯤꯑꯣꯂꯣꯖꯤꯀꯦꯜ ꯔꯦꯀꯣꯔꯗ ꯂꯩꯕ ꯃꯔꯨꯑꯣꯏꯕ ꯃꯐꯝ ꯑꯗꯨꯕꯨꯅꯤ꯫ ꯀꯔꯤꯒꯨꯝꯕ ꯃꯐꯝ ꯑꯃ ꯑꯥꯔꯀꯤꯑꯣꯂꯣꯖꯤꯀꯦꯜꯒꯤ, ꯄꯨꯋꯥꯔꯤꯒꯤ, ꯀꯜꯆꯔꯒꯤ ꯑꯃꯗꯤ ꯑꯇꯩ ꯈꯨꯗꯝ ꯆꯥꯡꯗꯝ ꯂꯩꯔꯕ ꯑꯃꯗꯤ ꯆꯍꯤ 75ꯗꯒꯤ ꯇꯥꯗꯅ ꯂꯩꯔꯛꯂꯕ ꯑꯣꯏꯔꯕꯗꯤ ꯄ꯭ꯔꯣꯇꯦꯛꯇꯦꯗ ꯑꯥꯔꯀꯤꯑꯣꯂꯣꯖꯤꯀꯦꯜ ꯁꯥꯏꯠ ꯑꯣꯏꯅ ꯂꯥꯎꯊꯣꯛꯄ ꯌꯥꯏ ꯍꯥꯏꯅ ꯑꯦꯛ ꯑꯁꯤꯗ ꯄꯜꯂꯤ꯫ ꯑꯗꯨꯝ ꯑꯣꯏꯅꯃꯛ, ꯑꯥꯔꯀꯤꯑꯣꯂꯣꯖꯤꯀꯦꯜ ꯁꯥꯏꯠ ꯑꯣꯏꯅ ꯂꯥꯎꯊꯣꯛꯇꯨꯅ ꯂꯩꯔꯕ ꯃꯐꯝ ꯀꯌꯥꯗ ꯂꯣꯅ ꯌꯥꯗꯕ ꯊꯕꯛꯁꯤꯡ ꯆꯠꯊꯔꯝꯕꯗ ꯑꯦꯛꯁꯟ ꯂꯧꯈꯠꯄꯒꯤ ꯃꯃꯤ ꯎꯕ ꯐꯪꯗ꯭ꯔꯤ꯫ ꯃꯅꯤꯄꯨꯔꯒꯤ ꯑꯣꯏꯅ ꯂꯩꯔꯤꯕ ꯍꯤꯁꯇꯣꯔꯤꯀꯦꯜ ꯃꯣꯅꯨꯃꯦꯟꯠ ꯑꯃꯗꯤ ꯑꯥꯔꯀꯤꯑꯣꯂꯣꯖꯤꯀꯦꯜ ꯁꯥꯏꯠꯁꯤꯡ ꯑꯁꯤ ꯉꯥꯛ ꯁꯦꯟꯕꯒ ꯂꯣꯏꯅꯅ ꯌꯣꯛꯈꯠꯇꯨꯅ ꯊꯝꯅꯕꯒꯤꯗꯃꯛ ꯀꯨꯝꯖꯥ 1978ꯗ ꯃꯅꯤꯄꯨꯔ ꯁ꯭ꯇꯦꯠ ꯑꯥꯔꯀꯤꯑꯣꯂꯣꯖꯤ ꯑꯁꯤ ꯂꯤꯡꯈꯠꯈꯤꯕꯅꯤ꯫ ꯃꯁꯤꯒꯤ ꯃꯇꯨꯡ ꯍꯧꯖꯤꯛ ꯃꯅꯤꯄꯨꯔꯗ ꯂꯩꯔꯤꯕ ꯑꯥꯔꯀꯤꯑꯣꯂꯣꯖꯤꯀꯦꯜ ꯁꯥꯏꯠꯁꯤꯡ ꯑꯁꯤ ꯀꯨꯝꯖꯥ 1980ꯗꯒꯤ ꯄ꯭ꯔꯣꯇꯦꯛꯇꯦꯗ ꯁꯥꯏꯠ ꯑꯣꯏꯅ ꯂꯥꯎꯊꯣꯛꯄꯁꯨ ꯍꯧꯔꯛꯈꯤ꯫ ꯃꯅꯤꯄꯨꯔ ꯂꯩꯉꯥꯛꯀꯤ ꯑꯥꯔꯠ ꯑꯦꯟ ꯀꯜꯆꯔ ꯗꯤꯄꯥꯔꯠꯃꯦꯟꯠꯀꯤ ꯃꯈꯥꯗ ꯂꯩꯔꯤꯕ ꯃꯅꯤꯄꯨꯔ ꯁ꯭ꯇꯦꯠ ꯑꯥꯔꯀꯤꯑꯣꯂꯣꯖꯤꯗꯒꯤ ꯐꯪꯕ ꯔꯤꯄꯣꯔꯠ ꯑꯃꯒꯤ ꯃꯇꯨꯡ ꯏꯟꯅ, ꯃꯅꯤꯄꯨꯔ ꯍꯧꯖꯤꯛ ꯍꯧꯖꯤꯛ ꯂꯩꯉꯥꯛꯅ ꯄ꯭ꯔꯣꯇꯦꯛꯇꯦꯗ ꯁꯥꯏꯠꯅꯤ ꯍꯥꯏꯅ ꯂꯥꯎꯊꯣꯛꯈ꯭ꯔꯕ ꯑꯥꯔꯀꯤꯑꯣꯂꯣꯖꯤꯀꯦꯜ ꯁꯥꯏꯠ 65 ꯂꯩ ꯍꯥꯏꯔꯤ꯫ ꯑꯁꯨꯝꯅ ꯍꯥꯏꯔꯤꯕ ꯄ꯭ꯔꯣꯇꯦꯛꯇꯦꯗ ꯑꯥꯔꯀꯤꯑꯣꯂꯣꯖꯤꯀꯦꯜ ꯁꯥꯏꯠꯁꯤꯡꯒꯤ ꯃꯅꯨꯡ ꯆꯜꯂꯤꯕ ꯈꯣꯡꯖꯣꯝꯒꯤ ꯇꯦꯡꯒꯣꯜ ꯂꯝꯄꯥꯛꯇꯗꯤ ꯃꯄꯨ ꯄꯥꯟꯗꯕꯒꯨꯝ ꯂꯅꯥꯏ ꯃꯤꯑꯣꯏ ꯈꯔꯅ ꯇꯧꯅꯤꯡꯕꯇ ꯇꯧꯗꯨꯅ ꯂꯩꯔꯝꯕ ꯊꯦꯡꯅꯕꯅꯤ꯫ ꯃꯅꯤꯄꯨꯔꯒꯤ ꯃꯤꯡꯁꯦꯜ ꯑꯣꯏꯔꯤꯕ ꯂꯣꯛꯇꯥꯛ ꯄꯥꯠꯇ ꯅꯠꯇꯅ ꯂꯩꯔꯤꯕ ꯄꯥꯠ ꯃꯆꯥꯁꯤꯡ Wetland Conservation and Management Rule 2017ꯒꯤ ꯃꯇꯨꯡ ꯏꯟꯅ ꯋꯦꯠꯂꯦꯟ ꯑꯣꯏꯅ ꯂꯥꯎꯊꯣꯛꯇꯕꯅ, ꯔꯨꯜ ꯑꯁꯤꯒꯤ ꯃꯇꯨꯡ ꯏꯟꯅ ꯃꯅꯤꯄꯨꯔꯗ ꯋꯦꯠꯂꯦꯟ ꯑꯃꯠꯇ ꯂꯩꯔꯝꯗ꯭ꯔꯦ꯫ ꯃꯅꯤꯄꯨꯔꯒꯤ ꯏꯔꯥꯡ ꯂꯣꯏꯁꯤꯟꯕ ꯂꯣꯏꯁꯤꯟꯗꯕ ꯁꯦꯟꯇꯔꯒꯤ ꯈꯨꯠꯇ ꯂꯩ ꯍꯥꯏꯅ ꯏꯟꯅꯔ ꯃꯅꯤꯄꯨꯔ ꯄꯥꯔꯂꯤꯌꯥꯃꯦꯟꯇꯔꯤ ꯀꯣꯟꯁꯇꯤꯇꯨꯌꯦꯟꯁꯤꯒꯤ MP doctor Bimol ꯑꯀꯣꯏꯖꯝꯅ ꯐꯣꯡꯗꯣꯛꯈ꯭ꯔꯦ꯫ ꯍꯟꯗꯛ ꯄꯥꯡꯊꯣꯛꯈꯤꯕ ꯄꯥꯔꯂꯤꯌꯥꯃꯦꯟꯠ ꯃꯤꯐꯝꯗ MP ꯕꯤꯃꯣꯜꯅ ꯄꯨꯈꯠꯈꯤꯕ ꯋꯥꯍꯪ ꯑꯃꯗ ꯄꯥꯎꯈꯨꯝꯁꯤꯡ ꯄꯨꯊꯣꯛꯇꯨꯅ ꯈꯟꯅꯕꯒꯤ ꯀꯩꯁꯥꯝꯊꯣꯡꯗ ꯂꯩꯕ ꯃꯍꯥꯛꯀꯤ ꯃꯌꯨꯝꯗ ꯄꯥꯡꯊꯣꯛꯄ ꯄꯥꯎꯒꯤ ꯃꯤꯐꯝꯗ ꯋꯥ ꯉꯥꯡꯂꯗꯨꯅ ꯃꯍꯥꯛꯅ ꯍꯥꯏ, ꯈꯨꯟꯅꯥꯏ ꯑꯁꯤꯒ ꯁꯥꯒꯣꯟꯅꯗꯨꯅ ꯂꯥꯛꯂꯕ ꯂꯣꯛꯇꯥꯛ ꯄꯥꯠꯅ ꯃꯥꯡꯁꯤꯜꯂꯛꯄ ꯑꯁꯤꯃꯛ ꯃꯅꯤꯄꯨꯔ ꯈꯨꯟꯅꯥꯏ ꯑꯁꯤꯁꯨ ꯇꯞꯅ ꯇꯞꯅ ꯃꯨꯠꯁꯤꯜꯂꯛꯄꯒꯤ ꯈꯨꯗꯝꯅꯤ꯫ ꯄꯥꯠ ꯑꯁꯤ ꯆꯍꯤ ꯀꯌꯥꯒꯤ ꯃꯃꯥꯡꯗ ꯂꯩꯔꯝꯕ ꯐꯤꯕꯝꯗꯒꯤ ꯑꯁꯨꯝ ꯑꯁꯨꯝ ꯄꯤꯛꯁꯤꯜꯂꯛꯂꯦ ꯍꯥꯏꯕꯁꯤ ꯃꯤꯄꯨꯝ ꯈꯨꯗꯤꯡꯃꯛꯅ ꯈꯪꯅꯔꯕ ꯋꯥꯐꯝ ꯑꯃꯅꯤ꯫ ꯃꯁꯤꯗ ꯂꯣꯛꯇꯥꯛ ꯄꯥꯠ ꯀꯟꯒꯗꯕꯅꯤ ꯍꯥꯏꯅ ꯂꯥꯎꯔꯤꯕꯁꯤꯡ ꯑꯁꯤ ꯀꯌꯥꯃꯨꯛ ꯌꯥꯝꯅ ꯊꯃꯣꯏ ꯁꯦꯡꯅ ꯊꯕꯛ ꯇꯧꯕꯤꯕꯒꯦ ꯍꯥꯏꯕ ꯑꯗꯨꯁꯨ ꯍꯟꯗꯛꯀꯤ ꯃꯇꯥꯡꯗ ꯃꯌꯦꯛ ꯁꯦꯡꯅ ꯈꯪꯕ ꯉꯝꯂꯦ꯫ ꯃꯅꯤꯄꯨꯔꯗ ꯑꯣꯏꯔꯤꯕ ꯂꯝꯕꯤ ꯊꯣꯡ, ꯄꯥꯠ ꯇꯨꯔꯦꯜ ꯑꯃꯗꯤ ꯃꯔꯨꯑꯣꯏꯅ ꯗ꯭ꯔꯦꯅꯦꯖ ꯁꯤꯁꯇꯦꯝꯒꯤ ꯂꯩꯔꯤꯕ ꯑꯁꯣꯏꯕ ꯀꯌꯥ ꯑꯁꯤ ꯈꯖꯤꯛꯇꯪ ꯑꯣꯏꯔꯕꯁꯨ ꯁꯦꯝꯗꯣꯛꯄ ꯌꯥꯅꯅꯕ ꯍꯥꯟꯅꯒꯤ ꯂꯩꯔꯝꯕ ꯁꯤꯁꯇꯦꯝꯁꯤꯡ ꯈꯪꯅꯤꯡꯗꯨꯅ ꯍꯟꯗꯛ ꯄꯥꯡꯊꯣꯛꯈꯤꯕ ꯃꯤꯐꯝꯗ ꯀ꯭ꯋꯦꯁꯟ ꯑꯣꯏꯅ ꯄꯨꯊꯣꯛꯈꯤ꯫ ꯃꯗꯨꯗ ꯃꯤꯅꯤꯁꯇ꯭ꯔꯤꯅ ꯄꯤꯔꯛꯄ ꯄꯥꯎꯈꯨꯝꯗ ꯏꯟꯗꯤꯌꯥꯗ BJPꯅ ꯄꯥꯟꯕ ꯂꯩꯉꯥꯛ ꯑꯁꯤꯅ ꯏꯟꯗꯤꯌꯥ ꯄꯨꯝꯕꯒꯤ ꯋꯦꯠꯂꯦꯟ ꯀꯟꯗꯕ ꯌꯥꯗꯦ ꯍꯥꯏꯗꯨꯅ ꯁꯦꯝꯈꯤꯕ Wetland Conservation and Management Rule 2017ꯗ ꯃꯅꯤꯄꯨꯔꯒꯤ ꯋꯦꯠꯂꯦꯟ ꯑꯃꯠꯇ ꯌꯥꯎꯔꯝꯗꯕ ꯑꯁꯤꯅ ꯑꯉꯛꯄ ꯑꯃ ꯑꯣꯏꯔꯦ꯫ ꯍꯥꯏꯔꯤꯕ ꯔꯨꯜ ꯑꯁꯤꯒꯤ ꯃꯇꯨꯡ ꯏꯟꯅ ꯃꯅꯤꯄꯨꯔꯒꯤ ꯃꯁꯛ ꯑꯣꯏꯔꯤꯕ ꯂꯣꯛꯇꯥꯛ ꯈꯛꯇ ꯅꯠꯇꯅ ꯄꯨꯋꯥꯔꯤꯒ ꯁꯥꯒꯣꯟꯅꯅ ꯂꯥꯛꯂꯕ ꯂꯝꯐꯦꯜ ꯄꯥꯠ, ꯌꯥꯔꯜ ꯄꯥꯠ ꯌꯥꯎꯅ ꯂꯩꯔꯤꯕ ꯄꯥꯠ ꯑꯃ ꯐꯥꯎꯕ ꯋꯦꯠꯂꯦꯟ ꯑꯣꯏꯅ ꯁꯛꯈꯪꯗꯨꯅ ꯂꯥꯎꯊꯣꯛꯂꯝꯗꯕ ꯑꯁꯤꯅ ꯄꯥꯠꯁꯤꯡ ꯑꯁꯤ ꯀꯅꯥꯒꯨꯝꯕ ꯂꯅꯥꯏꯒꯤ ꯑꯄꯥꯝꯕꯒꯤ ꯃꯇꯨꯡ ꯏꯟꯅ ꯇꯧꯅꯤꯡ ꯇꯧꯅꯤꯡꯕ ꯇꯧꯕ ꯌꯥꯅꯅꯕ ꯃꯑꯣꯡꯗ ꯂꯩꯔꯦ꯫ ꯂꯣꯛꯇꯥꯛ ꯄꯥꯠ ꯄꯤꯁꯤꯜꯂꯛꯂꯦ ꯍꯥꯏꯔꯤꯉꯩ ꯑꯁꯤꯗ ꯂꯣꯛꯇꯥꯛꯀꯤ ꯑꯀꯣꯏꯕ ꯂꯝ ꯀꯌꯥꯗ ꯄꯥꯠꯀꯤ ꯂꯝꯅꯤ ꯅꯠꯇꯦ ꯍꯥꯏꯅ ꯀꯣꯔꯠꯇ ꯀꯦꯁ ꯇꯧꯅꯕ ꯀꯌꯥ ꯑꯃꯁꯨ ꯂꯩꯔꯝꯂꯤ꯫ ꯄꯨꯝꯅꯃꯛ ꯑꯁꯤꯅ ꯍꯥꯟꯅꯗꯒꯤ ꯂꯣꯛꯇꯥꯛ ꯀꯟꯒꯅꯤ ꯍꯥꯏꯅ ꯂꯥꯎꯔꯤꯕꯁꯤꯡ ꯑꯁꯤ ꯃꯊꯃꯣꯏ ꯁꯦꯡꯅ ꯂꯥꯎꯔꯝꯕ ꯅꯠꯇꯦ ꯍꯥꯏꯕꯁꯤ ꯃꯌꯦꯛ ꯁꯦꯡꯂꯦ ꯍꯥꯏꯈꯤ꯫ ꯅꯤꯡꯁꯤꯡꯕ ꯌꯥꯕꯗꯤ Wetland Conservation and Management Rule 2017ꯒꯤ ꯃꯇꯨꯡ ꯏꯟꯅ ꯃꯅꯤꯄꯨꯔꯗ ꯋꯦꯠꯂꯦꯟ ꯑꯣꯏꯅ ꯁꯛꯈꯪꯂꯕ ꯋꯦꯠꯂꯦꯟ ꯑꯃꯠꯇ ꯂꯩꯇꯦ ꯍꯥꯏꯔꯤꯕ ꯑꯁꯤꯅ ꯃꯅꯤꯄꯨꯔꯒꯤ ꯍꯥꯟꯅꯗꯒꯤ ꯂꯩꯖꯔꯛꯂꯕ ꯋꯦꯠꯂꯦꯟꯁꯤꯡ ꯑꯁꯤ ꯀꯗꯥꯏꯗ ꯀꯃꯥꯏꯅ ꯂꯩꯔꯝꯂꯤꯕꯅꯣ ꯍꯥꯏꯕꯒꯤ ꯋꯥꯍꯪ ꯀꯌꯥ ꯂꯥꯛꯂꯤ꯫ ꯄꯥꯠ ꯀꯟꯒꯅꯤ ꯍꯥꯏꯗꯨꯅ ꯂꯣꯛꯇꯥꯛ ꯗꯤꯕꯂꯞꯃꯦꯟ ꯀꯃꯤꯇꯤ ꯑꯣꯊꯣꯔꯤꯇꯤ, LDAꯅꯆꯤꯡꯕ ꯁꯦꯝꯗꯨꯅ ꯂꯣꯛꯇꯥꯛꯀꯤ ꯑꯀꯣꯏꯕ ꯁꯦꯝꯒꯠꯇꯨꯅ ꯃꯥꯂꯦꯝꯒꯤ ꯂꯝꯀꯣꯏꯕꯁꯤꯡꯒꯤ ꯁ꯭ꯄꯣꯠ ꯑꯃ ꯑꯣꯏꯍꯟꯒꯅꯤ ꯍꯥꯏꯗꯨꯅ ꯍꯣꯠꯅꯈꯤꯕ ꯑꯗꯨ ꯂꯅꯥꯏ ꯃꯤꯑꯣꯏ ꯈꯔ ꯅꯠꯇ꯭ꯔꯒ ꯑꯉꯝ ꯑꯊꯧ ꯀꯌꯥꯒꯤ ꯁꯦꯟꯗꯥꯟ ꯂꯝꯕꯤ ꯑꯣꯏꯅ ꯁꯤꯖꯤꯟꯅꯔꯕ꯭ꯔꯥ? ꯃꯁꯤꯗꯁꯨ ꯅꯠꯇꯅ ꯃꯃꯥꯡꯗ ꯄꯥꯜꯂꯝꯕ ꯂꯩꯉꯥꯛꯅ ꯂꯝꯐꯦꯜ ꯄꯥꯠ ꯔꯤꯖꯨꯚꯤꯅꯦꯁꯟ ꯄ꯭ꯔꯣꯖꯦꯛ ꯍꯧꯗꯣꯛꯇꯨꯅ ꯄꯥꯠ ꯑꯁꯤ ꯀꯟꯗꯨꯅ ꯍꯣꯠꯅꯔꯤꯕꯁꯤꯡ ꯑꯁꯤꯁꯨ ꯂꯩꯕꯥꯛꯀꯤ ꯃꯤꯡꯗ ꯂꯅꯥꯏ ꯁꯦꯟꯊꯣꯛ ꯑꯣꯏꯅꯅꯕ ꯍꯣꯠꯅꯔꯕ꯭ꯔꯥ ꯍꯥꯏꯕꯅꯆꯤꯡꯕ ꯋꯥꯍꯪ ꯀꯌꯥ ꯑꯃꯁꯨ ꯍꯪꯅꯔꯛꯂꯦ꯫ ꯉꯔꯥꯡ ꯄꯥꯡꯊꯣꯛꯈꯤꯕ ꯃꯤꯐꯝ ꯑꯁꯤꯗ ꯃꯍꯥꯛꯅ ꯃꯈꯥ ꯇꯥꯅ ꯍꯥꯏ, ꯄꯥꯔꯂꯤꯌꯥꯃꯦꯟꯠ ꯃꯤꯐꯝꯗ ꯁꯨꯒꯤ ꯃꯇꯥꯡꯗ ꯋꯥꯍꯪ ꯍꯪꯅꯕ ꯃꯍꯥꯛꯀꯤ ꯃꯥꯏꯀꯩꯗꯒꯤ ꯋꯥꯍꯪ ꯄꯤꯁꯤꯜꯂꯨꯕꯗ ꯃꯍꯥꯛꯀꯤ ꯋꯥꯍꯪ ꯑꯗꯨꯅ ꯃꯔꯝ ꯑꯣꯏꯔꯒ ꯕꯦꯂꯣꯠ ꯂꯤꯁꯇ ꯌꯥꯎꯈꯤꯕ ꯃꯍꯥꯛꯀꯤ ꯃꯃꯤꯡ ꯂꯤꯁꯇꯒꯤ ꯂꯧꯊꯣꯔꯛꯈꯤꯕꯁꯤꯃꯛ MP ꯑꯃꯒꯤ ꯍꯛ ꯃꯠꯄꯅꯤ ꯍꯥꯏꯅ ꯄꯦꯟꯗꯕ ꯋꯥꯐꯝ ꯊꯝꯈꯤ꯫ ꯂꯩꯕꯥꯛ ꯑꯁꯤꯒꯤ ꯑꯋꯥꯡ ꯅꯣꯡꯄꯣꯛ ꯁ꯭ꯇꯦꯠꯁꯤꯡꯗ ꯁꯨꯗ ꯂꯩꯕ ꯂꯥꯜꯍꯧꯂꯨꯞ ꯀꯌꯥ ꯂꯩ꯫ ꯅꯧꯍꯧꯅꯅ ꯔꯤꯅ꯭ꯌꯨ ꯇꯧꯈꯤꯕ ꯒ꯭ꯔꯨꯞꯅ ꯀꯔꯝ ꯀꯔꯝꯕ ꯂꯥꯜꯍꯧꯂꯨꯞꯅꯣ ꯍꯥꯏꯕ ꯋꯥꯍꯪ ꯑꯁꯤꯒꯤ ꯄꯥꯎꯈꯨꯝ ꯐꯪꯗꯅ ꯃꯤꯐꯝ ꯂꯣꯏꯁꯤꯟꯈ꯭ꯔꯦ꯫ ꯈꯨꯠꯂꯥꯏ ꯄꯥꯏꯕ ꯒ꯭ꯔꯨꯞ ꯑꯃꯅ ꯄꯣꯂꯤꯇꯤꯀꯦꯜ ꯗꯤꯃꯥꯟ ꯇꯧꯔꯛꯄ ꯃꯇꯝꯗ ꯄꯤꯁ ꯇꯣꯛ ꯇꯧꯅꯗꯨꯅ ꯇꯦꯔꯤꯇꯣꯔꯤꯌꯦꯜ ꯏꯟꯇꯤꯒ꯭ꯔꯤꯇꯤ ꯁꯣꯛꯇꯅꯕ ꯂꯩꯉꯥꯛꯀ ꯋꯥꯔꯤ ꯁꯥꯕ ꯍꯥꯏꯕ ꯑꯁꯤꯃꯛ ꯅꯣꯔꯃꯦꯜ ꯄ꯭ꯔꯣꯁꯦꯁꯅꯤ, ꯃꯁꯤꯗ ꯑꯀꯥꯏꯕ ꯂꯩꯇꯦ ꯍꯥꯏꯅꯁꯨ ꯊꯝꯈꯤ꯫ ꯃꯅꯤꯄꯨꯔ ꯂꯩꯉꯥꯛꯅ ꯁ꯭ꯇꯦꯠ ꯑꯁꯤꯒꯤ ꯗꯤꯁꯇ꯭ꯔꯤꯛꯁꯤꯡꯗ ꯂꯩꯔꯤꯕ ꯅꯣꯡꯃꯩ ꯂꯥꯏꯁꯦꯟꯁ ꯄꯥꯏꯔꯤꯕ ꯑꯃꯗꯤ ꯂꯥꯏꯁꯦꯟꯁ ꯍꯣꯜꯗꯔꯁꯤꯡ ꯃꯁꯛ ꯈꯪꯗꯣꯛꯅꯕ ꯍꯣꯝ ꯗꯤꯄꯥꯔꯠꯃꯦꯟꯠꯅ ꯂꯧꯈꯠꯂꯛꯄ ꯈꯣꯡꯊꯥꯡꯒꯤ ꯁꯔꯨꯛ ꯑꯃ ꯑꯣꯏꯅ ꯂꯥꯛꯂꯤꯕ ꯑꯦꯄ꯭ꯔꯤꯜ 25 ꯐꯥꯎꯕꯒꯤ ꯃꯃꯥꯡꯗ ꯂꯥꯏꯁꯦꯟꯁ ꯍꯣꯜꯗꯔꯁꯤꯡꯅ ꯃꯅꯥꯛ ꯅꯛꯄ ꯄꯨꯂꯤꯁ ꯁ꯭ꯇꯦꯁꯟꯁꯤꯡꯗ ꯃꯔꯤ ꯂꯩꯅꯕ ꯆꯦ ꯆꯥꯡꯁꯤꯡ ꯄꯤꯈꯠꯂꯛꯅꯕ ꯈꯪꯍꯟꯈ꯭ꯔꯦ꯫ ꯀꯔꯤꯒꯨꯝꯕ ꯍꯥꯏꯔꯤꯕ ꯃꯇꯝ ꯑꯁꯤꯒꯤ ꯃꯅꯨꯡꯗ ꯂꯥꯏꯁꯦꯟꯁ ꯍꯣꯜꯗꯔꯁꯤꯡ ꯑꯃꯁꯨꯡ ꯗꯤꯂꯔꯁꯤꯡꯅ ꯗꯔꯀꯥꯔ ꯑꯣꯏꯕ ꯆꯦ ꯆꯥꯡꯁꯤꯡꯗꯨ ꯄꯤꯈꯠꯂꯛꯇ꯭ꯔꯒꯗꯤ ꯃꯈꯣꯏꯒꯤ ꯂꯥꯏꯁꯦꯟꯁꯁꯤꯡ ꯀꯛꯊꯠꯄ ꯅꯠꯇ꯭ꯔꯒ ꯑꯇꯩ ꯗꯟꯗꯤ ꯐꯪꯅꯤꯡꯉꯥꯏ ꯑꯣꯏ ꯍꯥꯏꯔꯤ꯫ ꯂꯝꯗꯝ ꯑꯁꯤꯗ ꯍꯧꯈꯤꯕ ꯀꯨꯝꯖꯥ 2023ꯒꯤ ꯃꯦ ꯊꯥꯗꯒꯤ ꯍꯧꯗꯨꯅ ꯊꯣꯛꯂꯤꯕ ꯏꯔꯥꯡ ꯑꯁꯤꯗ ꯏꯟꯗꯤꯌꯥ ꯂꯩꯉꯥꯛꯅ ꯉꯁꯤ ꯐꯥꯎꯕ ꯂꯥꯛꯁꯤꯟꯗꯅ ꯅꯤꯡꯉꯥꯏꯗꯅ ꯂꯩꯊꯣꯛꯄꯒꯤ ꯎꯠꯂꯤꯕ ꯊꯧꯑꯣꯡ ꯑꯃꯗꯤ ꯃꯅꯤꯄꯨꯔꯤꯁꯤꯡ, ꯃꯔꯨꯑꯣꯏꯅ ꯃꯩꯇꯩꯁꯤꯡꯅ ꯂꯥꯏꯊꯣꯛꯅ ꯂꯩꯊꯣꯛꯄꯒꯤ ꯃꯃꯤ ꯇꯥꯔꯛꯂꯤꯕ ꯑꯁꯤꯕꯨ ꯃꯤꯌꯥꯝꯗ ꯈꯪꯍꯟꯅꯅꯕꯒꯤ ꯋꯥꯈꯜꯂꯣꯟꯗ ꯈꯨꯃꯟ ꯂꯝꯄꯥꯛꯇ ꯑꯦꯊꯂꯦꯠ ꯁꯥꯟꯅꯕ ꯁꯥꯟꯅꯔꯣꯏ ꯑꯍꯨꯝꯅ ꯎꯏꯊꯔꯛꯂꯤꯕ ꯃꯩꯇꯩ ꯍꯧꯗꯣꯛꯄ ꯂꯝꯖꯦꯟ ꯍꯥꯏꯅ ꯃꯤꯡꯊꯣꯟꯕ ꯂꯝꯁꯥꯡ ꯈꯣꯡꯆꯠ ꯑꯃ ꯉꯔꯥꯡ ꯑꯌꯨꯛ ꯀꯪꯂꯥ ꯋꯦꯁꯇꯔꯟ ꯒꯦꯠꯇꯒꯤ ꯍꯧꯗꯨꯅ ꯕꯤꯁꯅꯨꯄꯨꯔ ꯕꯖꯥꯔ ꯐꯥꯎꯕ ꯆꯠꯈ꯭ꯔꯦ ꯍꯥꯏꯔꯤ꯫ ꯁꯥꯟꯅꯔꯣꯏ ꯑꯍꯨꯝ ꯑꯃꯗꯤ ꯃꯈꯣꯏꯕꯨ ꯁꯦꯟꯅꯕ ꯃꯤꯑꯣꯏ 12ꯒ ꯄꯨꯟꯅ ꯆꯠꯈꯤꯕ ꯈꯣꯡꯆꯠ ꯑꯁꯤꯒ ꯃꯔꯤ ꯂꯩꯅꯅ ꯁꯔꯨꯛ ꯌꯥꯈꯤꯕ ꯁꯥꯟꯅꯔꯣꯏ ꯍꯩꯁꯅꯥꯝ ꯔꯤꯆꯥꯔꯗꯅ ꯍꯥꯏ, ꯀꯨꯀꯤ ꯅꯥꯔꯀꯣ ꯇꯦꯔꯣꯔꯤꯁꯠꯁꯤꯡꯅ ꯂꯥꯟꯗꯥꯔꯛꯄꯒꯤ ꯊꯣꯛꯂꯤꯕ ꯂꯥꯟ ꯑꯁꯤꯗ ꯃꯔꯥꯜ ꯂꯩꯖꯗ꯭ꯔꯕ ꯃꯤꯆꯝ ꯀꯌꯥ ꯑꯃ ꯊꯋꯥꯏꯅ ꯄꯣꯟꯊꯥ ꯄꯤꯈ꯭ꯔꯦ꯫ ꯑꯗꯨꯕꯨ ꯂꯥꯏꯕꯛ ꯊꯤꯕꯗꯤ ꯉꯁꯤ ꯐꯥꯎꯕ ꯂꯝꯗꯝ ꯑꯁꯤꯗ ꯊꯥꯖꯤꯜꯂꯛꯂꯤꯕ ꯃꯁꯤꯡ ꯌꯥꯝꯂꯕ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡ ꯑꯁꯤꯅ ꯀꯨꯀꯤ ꯅꯥꯔꯀꯣ ꯇꯦꯔꯣꯔꯤꯁꯠꯁꯤꯡꯕꯨ ꯂꯥꯛꯁꯤꯟꯗꯨꯅ ꯊꯣꯛꯂꯤꯕ ꯂꯥꯟ꯫ ꯄꯥꯎ ꯑꯁꯤ ꯃꯈꯥ ꯇꯥꯅ ꯄꯤꯖꯔꯤ꯫ ꯂꯥꯟ ꯑꯁꯤ ꯂꯣꯏꯁꯤꯟꯕ ꯉꯝꯗ꯭ꯔꯤ, ꯑꯐꯁꯄꯥ ꯊꯝꯖꯤꯜꯂꯕꯁꯨ ꯏꯔꯥꯡ ꯑꯁꯤ ꯉꯁꯤ ꯐꯥꯎꯕꯗꯤ ꯂꯣꯏꯁꯤꯟꯕ ꯂꯩꯇ꯭ꯔꯤ꯫ ꯊꯣꯛꯂꯤꯕ ꯏꯔꯥꯡ ꯑꯁꯤꯅ ꯃꯔꯝ ꯑꯣꯏꯗꯨꯅ ꯑꯩꯈꯣꯏꯒꯤ ꯃꯔꯨꯑꯣꯏꯕ ꯂꯥꯏꯐꯝꯁꯤꯡ, ꯊꯥꯡꯖꯤꯡ, ꯀꯧꯕ꯭ꯔꯨꯅꯆꯤꯡꯕ ꯃꯐꯝꯁꯤꯡꯗ ꯆꯠꯇꯨꯅ ꯏꯅꯤꯡꯇꯝꯅ ꯂꯥꯏꯒꯤ ꯊꯧꯔꯝ ꯄꯥꯡꯊꯣꯛꯄ ꯉꯝꯗꯅ ꯂꯩꯔꯤ ꯍꯥꯏꯈꯤ꯫ ꯗꯦꯜꯂꯤꯒꯤ ꯃꯍꯥꯔꯥꯅꯤ ꯕꯥꯒꯀꯤ ꯑꯁꯥꯟꯕ ꯀꯥ ꯑꯃꯗ ꯂꯩꯗꯨꯅ ꯄ꯭ꯔꯥꯏꯚꯦꯠ ꯀꯝꯄꯦꯅꯤ ꯑꯃꯗ ꯊꯕꯛ ꯇꯧꯗꯨꯅ ꯂꯩꯕꯤ ꯕꯤꯁꯅꯨꯄꯨꯔ ꯗꯤꯁꯇ꯭ꯔꯤꯛꯀꯤ ꯉꯥꯏꯈꯣꯡ ꯁꯤꯐꯥꯏꯗꯒꯤ ꯀꯦ.ꯑꯦꯆ. ꯄ꯭ꯔꯤꯌꯥ ꯂꯛꯁꯃꯤꯒꯤ ꯃꯤꯁꯤ ꯑꯁꯤ ꯌꯥꯝꯅ ꯆꯤꯡꯅꯅꯤꯡꯉꯥꯏ ꯑꯣꯏ꯫ ꯃꯔꯝ ꯑꯗꯨꯅ ꯃꯅꯤꯄꯨꯔꯒꯤ ꯒꯣꯚꯔꯅꯔ ꯑꯃꯗꯤ ꯆꯤꯐ ꯁꯦꯀ꯭ꯔꯦꯇꯔꯤꯅ ꯑꯀꯟꯕ ꯃꯤꯠꯌꯦꯡ ꯆꯪꯕꯤꯗꯨꯅ ꯄ꯭ꯔꯤꯌꯥ ꯂꯛꯁꯃꯤꯒꯤ ꯃꯤꯁꯤ ꯑꯁꯤꯒꯤ ꯃꯇꯥꯡꯗ ꯑꯆꯨꯝꯕ ꯂꯪꯂꯥ ꯂꯪꯖꯤꯟ ꯄꯨꯊꯣꯛꯇꯨꯅ ꯃꯤꯍꯥꯠꯄ ꯃꯤꯑꯣꯏ ꯆꯩꯔꯥꯛ ꯄꯤꯌꯨ ꯍꯥꯏꯅ ꯃꯤꯍꯥꯠ ꯑꯁꯤꯒꯤ ꯃꯇꯥꯡꯗ ꯁꯦꯝꯈꯤꯕ ꯖꯦ.ꯑꯦ.ꯁꯤꯅ ꯐꯣꯡꯗꯣꯔꯛꯂꯤ꯫ ꯕꯤꯁꯅꯨꯄꯨꯔ ꯗꯤꯁꯇ꯭ꯔꯤꯛꯀꯤ ꯉꯥꯏꯈꯣꯡ ꯁꯤꯐꯥꯏꯗ ꯂꯩꯕ The Rural Youth Development Organisation, RYDOꯒꯤ ꯑꯣꯐꯤꯁꯇ ꯄꯥꯡꯊꯣꯛꯄ ꯄꯥꯎꯒꯤ ꯃꯤꯐꯝ ꯑꯃꯗ JAC Against the Brutal Killing of Kh. Priya ꯂꯛꯁꯃꯤꯒꯤ convener and. ꯕꯤꯁ꯭ꯔꯨꯞꯅ ꯍꯥꯏ, ꯃꯅꯤꯄꯨꯔꯗꯒꯤ ꯂꯥꯏꯔꯤꯛ ꯂꯥꯏꯁꯨ ꯇꯝꯕ ꯅꯠꯇ꯭ꯔꯒ ꯊꯕꯛ ꯇꯧꯕꯒꯤ ꯆꯠꯈꯤꯕ ꯅꯨꯄꯤꯁꯤꯡꯕꯨ ꯃꯦꯟꯂꯦꯟ ꯏꯟꯗꯤꯌꯥꯒꯤ ꯃꯤꯑꯣꯏꯁꯤꯡꯅ ꯍꯟꯊꯅ ꯌꯦꯡꯕ, ꯁꯥꯟꯅꯄꯣꯠꯀꯨꯝꯅ ꯎꯕꯤꯕ ꯑꯃꯗꯤ ꯁꯔꯥꯛ ꯇꯝꯂꯒ ꯃꯤꯍꯥꯠ ꯇꯤꯟꯅ ꯍꯥꯠꯇꯣꯛꯄꯤꯕ ꯑꯁꯤ ꯌꯥꯝꯅ ꯇꯣꯏꯅ ꯊꯣꯛꯂꯤ ꯍꯥꯏꯕ ꯋꯥꯐꯝ ꯐꯣꯡꯗꯣꯛꯈꯤ꯫ ꯏꯝꯐꯥꯜ ꯖꯤꯔꯤꯕꯥꯝ ꯂꯝꯕꯤ ꯄꯔꯤꯡꯒꯤ ꯅꯨꯡꯕꯥ ꯑꯃꯁꯨꯡ ꯔꯦꯡꯄꯥꯡ ꯑꯅꯤꯒꯤ ꯃꯔꯛꯇ ꯊꯣꯛꯈꯤꯕ ꯂꯝꯕꯤꯒꯤ ꯈꯨꯗꯣꯡꯊꯤꯕ ꯊꯧꯗꯣꯛ ꯑꯃꯗ ꯑꯜꯇꯣ ꯀꯥꯔ ꯑꯃ ꯂꯣꯛꯈꯥꯗ ꯇꯥꯁꯤꯟꯕꯗ ꯑꯁꯣꯛ ꯑꯄꯟ ꯌꯥꯎꯔꯦ꯫ ꯊꯧꯗꯣꯛ ꯑꯁꯤ ꯉꯔꯥꯡ ꯑꯌꯨꯛ ꯄꯨꯡ 11 ꯔꯣꯝ ꯇꯥꯔꯛꯄ ꯃꯇꯝꯗ ꯍꯥꯏꯋꯦ ꯑꯁꯤꯒꯤ ꯅꯨꯡꯕꯥ ꯑꯃꯁꯨꯡ ꯔꯦꯡꯄꯥꯡ ꯑꯅꯤꯒꯤ ꯃꯔꯛꯇ ꯂꯝꯕꯤꯗ ꯊꯧꯗꯨꯅ ꯂꯥꯛꯄ ꯑꯜꯇꯣ ꯀꯥꯔ ꯑꯃ ꯈꯪꯍꯧꯗꯅ ꯂꯣꯛꯈꯥꯗ ꯇꯥꯁꯤꯟꯈꯤꯕꯅꯤ꯫ ꯊꯧꯗꯣꯛ ꯑꯗꯨꯗ ꯀꯥꯔ ꯑꯗꯨꯗ ꯇꯣꯡꯂꯛꯄ ꯃꯤꯑꯣꯏ ꯑꯃ ꯁꯤꯈꯤ, ꯈꯔꯅ ꯑꯁꯣꯛ ꯑꯄꯟ ꯅꯪꯈꯤ꯫ ꯑꯗꯨꯝ ꯑꯣꯏꯅꯃꯛ, ꯑꯁꯣꯛꯄ ꯃꯤꯁꯤꯡ ꯍꯧꯖꯤꯛꯃꯛꯀꯤ ꯑꯣꯏꯅꯗꯤ ꯆꯞ ꯆꯥꯅ ꯈꯪꯕ ꯉꯝꯗ꯭ꯔꯤ ꯍꯥꯏꯔꯤ꯫ Thoubal District United Women's Development Organisation Thoubal ꯏꯃꯥꯒꯤ 27ꯁꯨꯕ ꯀꯨꯝꯑꯣꯟ ꯊꯧꯔꯝ ꯉꯔꯥꯡ ꯊꯧꯕꯥꯜ ꯃꯦꯂꯥ ꯒ꯭ꯔꯥꯎꯟ ꯀꯝꯃ꯭ꯌꯨꯅꯤꯇꯤ ꯍꯣꯜꯗ ꯆꯤꯡꯂꯦꯝꯅ ꯄꯥꯡꯊꯣꯛꯈ꯭ꯔꯦ꯫ ꯀꯨꯝꯖꯥ 2001ꯒꯤ ꯁꯦꯟꯁꯁꯇ ꯌꯨꯝꯐꯝ ꯑꯣꯏꯔꯒ ꯃꯅꯤꯄꯨꯔꯗ ꯗꯤꯂꯤꯃꯤꯇꯦꯁꯟ ꯇꯧꯕ ꯌꯥꯔꯣꯏ ꯍꯥꯏꯅ ꯉꯔꯥꯡ ꯅꯝꯕꯣꯜꯗ ꯃꯤꯌꯥꯝꯒꯤ ꯋꯥꯀꯠ ꯃꯤꯐꯝ ꯐꯝꯈ꯭ꯔꯦ ꯍꯥꯏꯔꯤ꯫ ꯍꯧꯖꯤꯛ ꯃꯈꯥ ꯇꯥꯔꯛꯄꯗ ꯃꯄꯥꯟꯒꯤ ꯑꯣꯏꯕ ꯄꯥꯎꯁꯤꯡ ꯄꯤꯖꯔꯤ꯫ ꯀꯦꯅꯦꯗꯥꯗ ꯈꯥꯂꯤꯁꯇꯥꯟꯁꯤꯡꯅ ꯄꯟꯖꯥꯕꯤ ꯐꯨꯔꯨꯞꯀꯤ ꯑꯁꯦꯡꯕ ꯂꯥꯏꯁꯪꯅꯤ ꯍꯥꯏꯅ ꯂꯧꯖꯔꯤꯕ ꯒꯨꯔꯨꯗ꯭ꯋꯥꯔ ꯊꯨꯒꯥꯏꯗꯨꯅ ꯃꯥꯡꯍꯟ ꯇꯥꯛꯍꯜꯂꯝꯈ꯭ꯔꯦ ꯍꯥꯏꯔꯤ꯫ ꯔꯁꯤꯌꯥꯒꯤ ꯄ꯭ꯔꯁꯤꯗꯦꯟꯠ ꯚ꯭ꯂꯥꯗꯤꯃꯤꯔ ꯄꯨꯇꯤꯟꯅ ꯏꯁꯇꯔꯒꯤ ꯅꯨꯃꯤꯠꯇ ꯄꯨꯡ 30ꯒꯤ ꯁꯤꯁꯐꯥꯌꯔ ꯅꯥꯀꯜ ꯅꯥꯝꯃꯗꯒꯤ ꯑꯣꯏꯅ ꯂꯥꯎꯊꯣꯛꯈ꯭ꯔꯕꯁꯨ, ꯌꯨꯀ꯭ꯔꯦꯟꯗ ꯂꯥꯟꯗꯥꯕꯗꯤ ꯑꯗꯨꯃꯛ ꯂꯦꯞꯄ ꯂꯩꯈꯤꯗꯦ ꯍꯥꯏꯅ ꯌꯨꯀ꯭ꯔꯦꯟꯒꯤ ꯄ꯭ꯔꯁꯤꯗꯦꯟꯠ ꯚ꯭ꯂꯥꯗꯤꯃꯤꯔ ꯖꯦꯂꯦꯟꯁꯀꯤꯅ ꯐꯣꯡꯗꯣꯛꯈ꯭ꯔꯦ꯫ ꯕꯪꯒ꯭ꯂꯥꯗꯦꯁꯀꯤ ꯄꯨꯂꯤꯁꯅ ꯅꯦꯁꯅꯦꯜ ꯁꯦꯟꯇ꯭ꯔꯦꯜ ꯕ꯭ꯌꯨꯔꯣ, NCBꯗ ꯍꯥꯟꯅꯒꯤ ꯄ꯭ꯔꯥꯏꯝ ꯃꯤꯅꯤꯁꯇꯔ ꯁꯦꯈ ꯍꯁꯤꯅꯥ ꯌꯥꯎꯅ ꯑꯇꯩ ꯑꯇꯣꯞꯄ ꯃꯤꯑꯣꯏ 11ꯒꯤ ꯃꯊꯛꯇ ꯔꯦꯗ ꯀꯣꯔꯅꯔ ꯅꯣꯇꯤꯁ ꯊꯥꯕꯤꯅꯅꯕ ꯍꯥꯏꯖꯈ꯭ꯔꯦ ꯍꯥꯏꯔꯤ꯫ ꯒꯖꯥꯒꯤ ꯄꯦꯂꯦꯁꯇꯤꯅꯤꯌꯟꯁꯤꯡꯕꯨ ꯁꯧꯒꯠꯄ ꯄꯥꯀꯤꯁꯇꯥꯟꯗ ꯂꯩꯕ ꯃꯤꯑꯣꯏꯁꯤꯡꯅ ꯂꯩꯕꯥꯛ ꯑꯁꯤꯗ ꯍꯥꯡꯕ KFC outlet ꯑꯃ ꯊꯨꯒꯥꯏ ꯌꯩꯈꯥꯏꯈꯤꯕꯗ ꯆꯦꯟꯅꯩ ꯍꯥꯏꯕꯗꯒꯤ ꯄꯨꯂꯤꯁꯅ ꯃꯤꯑꯣꯏ 200ꯔꯣꯝ ꯐꯥꯒꯠꯈ꯭ꯔꯦ ꯍꯥꯏꯔꯤ꯫ ꯅꯁꯥꯒꯤ ꯆꯍꯤ ꯈꯨꯗꯤꯡ ꯈ꯭ꯋꯥꯏꯗꯒꯤ ꯌꯥꯝꯂꯕ ꯆꯍꯤ 70 ꯁꯨꯔꯕ ꯑꯦꯁꯇ꯭ꯔꯣꯅꯣꯠ ꯗꯣꯟ ꯄꯦꯇꯤꯠ ꯏꯟꯇꯔꯅꯦꯁꯅꯦꯜ ꯁ꯭ꯄꯦꯁ ꯁ꯭ꯇꯦꯁꯟꯗ ꯊꯥ 7 ꯂꯩꯔꯨꯔꯕ ꯃꯇꯨꯡꯗ ꯃꯍꯥꯛꯀꯤ 70ꯁꯨꯕ ꯕꯔꯊꯗꯦ ꯅꯨꯃꯤꯠꯇ ꯄ꯭ꯔꯤꯊꯤꯕꯤꯗ ꯍꯜꯂꯛꯈ꯭ꯔꯦ ꯍꯥꯏꯔꯤ꯫ ꯅꯦꯄꯥꯜꯗ ꯅꯤꯡꯊꯧꯒꯤ ꯂꯩꯉꯥꯛ ꯁꯥꯁꯟ ꯑꯃꯨꯛ ꯂꯥꯛꯀꯗꯕꯅꯤ ꯍꯥꯏꯕꯒꯤ ꯏꯍꯧ ꯅꯧꯍꯧꯅꯅ ꯑꯀꯟꯕ ꯃꯑꯣꯡꯗ ꯍꯧꯔꯛꯈ꯭ꯔꯦ꯫ ꯑꯦꯗꯚꯥꯟꯁ ꯑꯣꯏꯕ ꯐꯥꯏꯇꯔ ꯖꯦꯠ ꯁꯥꯕꯒꯤ ꯀꯣꯝꯄꯤꯇꯤꯁꯟꯗ ꯑꯃꯦꯔꯤꯀꯥꯕꯨ ꯃꯥꯏꯊꯤꯕ ꯄꯤꯔꯝꯗꯨꯅ ꯆꯩꯅꯥꯅ ꯃꯥꯂꯦꯝꯒꯤ ꯈ꯭ꯋꯥꯏꯗꯒꯤ ꯑꯦꯗꯚꯥꯟꯁ ꯑꯣꯏꯔꯕ ꯇꯔꯨꯛꯁꯨꯕ ꯖꯦꯅꯦꯔꯦꯁꯟꯒꯤ J-36 ꯑꯃꯗꯤ J-50 fighter jet ꯄꯨꯊꯣꯛꯈ꯭ꯔꯦ ꯍꯥꯏꯔꯤ꯫ ꯅ꯭ꯌꯨꯀ꯭ꯂꯤꯌꯔ ꯄ꯭ꯂꯥꯟꯒꯤ ꯃꯇꯥꯡꯗ ꯏꯔꯥꯟ ꯑꯃꯗꯤ ꯑꯃꯦꯔꯤꯀꯥ ꯂꯩꯕꯥꯛ ꯑꯅꯤꯒꯤ ꯃꯔꯛꯇ ꯏꯇꯥꯂꯤꯒꯤ ꯀꯣꯅꯨꯡ ꯔꯣꯝꯗ ꯑꯅꯤꯔꯛꯁꯨꯕ ꯑꯣꯏꯅ ꯁꯥꯟꯅꯈꯤꯕ ꯋꯥꯔꯤ ꯃꯥꯏ ꯄꯥꯛꯈ꯭ꯔꯦ꯫ ꯑꯊꯨꯕ ꯃꯇꯝꯗ ꯂꯩꯕꯥꯛ ꯑꯅꯤꯒꯤ ꯃꯔꯛꯇ ꯌꯥꯅꯕ ꯄꯨꯔꯛꯄ ꯉꯝꯕꯒꯤ ꯐꯤꯕꯝꯗ ꯂꯩꯔꯦ ꯍꯥꯏꯔꯤ꯫ ꯃꯥꯂꯦꯝꯒꯤ ꯈ꯭ꯋꯥꯏꯗꯒꯤ ꯁꯦꯜ ꯄꯥꯏꯕ ꯃꯤꯁꯛ ꯑꯃ ꯑꯣꯏꯔꯤꯕ ꯕꯤꯂꯤꯅꯤꯌꯔ ꯏꯂꯣꯟ ꯃꯥꯁꯛꯅ ꯑꯦꯁꯂꯦ ꯁꯦꯟ ꯀꯧꯕꯤ ꯁꯣꯁꯤꯌꯦꯜ ꯃꯤꯗꯤꯌꯥ ꯏꯟꯐ꯭ꯂꯨꯑꯦꯟꯖꯔ ꯑꯃꯗ ꯗꯣꯂꯔ ꯃꯤꯂꯤꯌꯟ 15 ꯄꯤꯅꯕ ꯑꯃꯗꯤ ꯊꯥ ꯈꯨꯗꯤꯡꯒꯤ ꯂꯨꯄꯥ ꯀ꯭ꯔꯣꯔ 85 ꯂꯥꯈ 38 ꯂꯣꯝꯁꯨ ꯄꯤꯒꯅꯤ ꯍꯥꯏꯅ ꯑꯣꯐꯔ ꯇꯧꯈ꯭ꯔꯦ꯫ ꯗꯣꯅꯥꯜꯗ ꯇ꯭ꯔꯝꯞ ꯂꯩꯉꯥꯛꯀꯤ ꯃꯥꯌꯣꯛꯇ ꯑꯃꯦꯔꯤꯀꯥ ꯁꯤꯟꯕ ꯊꯨꯡꯅ ꯏꯍꯧ ꯍꯧꯔꯛꯈꯤꯕꯒ ꯂꯣꯏꯅꯅ ꯉꯔꯥꯡꯁꯨ ꯋꯥꯏꯠ ꯍꯥꯎꯁꯇ ꯌꯥꯝꯂꯕ ꯑꯃꯦꯔꯤꯀꯥꯒꯤ ꯁꯤꯇꯤꯖꯦꯟꯁꯤꯡꯅ ꯀꯣꯏꯁꯤꯟꯗꯨꯅ ꯏꯍꯧ ꯍꯧꯈꯤ ꯍꯥꯏꯔꯤ꯫ ꯁꯤꯔꯤꯌꯥꯗ ꯆꯍꯤ ꯀꯌꯥꯒꯤ ꯃꯃꯥꯡꯗꯒꯤ ꯆꯠꯊꯔꯛꯈꯤꯕ ꯁꯤꯚꯤꯜ ꯋꯥꯔꯒꯤ ꯃꯇꯝꯗ ꯐꯨꯝꯗꯨꯅ ꯊꯝꯂꯝꯕ ꯂꯦꯟꯃꯥꯏꯟ ꯕꯣꯝꯁꯤꯡ ꯃꯊꯪ ꯃꯊꯪ ꯄꯣꯈꯥꯏꯔꯛꯄꯗꯒꯤ ꯍꯧꯖꯤꯛ ꯐꯥꯎꯕꯒꯤ ꯃꯅꯨꯡꯗ ꯄꯨꯟꯅ ꯃꯤꯑꯣꯏ 249 ꯂꯣꯝ ꯂꯩꯈꯤꯗ꯭ꯔꯦ ꯍꯥꯏꯔꯤ꯫ ꯆꯍꯤ ꯑꯁꯤꯗ ꯋꯥꯏꯠ ꯍꯥꯎꯁꯇ ꯗꯣꯅꯥꯜꯗ ꯇ꯭ꯔꯝꯞꯅ ꯑꯃꯨꯛ ꯍꯜꯂꯛꯈꯤꯕ ꯃꯇꯨꯡꯗ ꯑꯍꯥꯟꯕ ꯃꯍꯥꯛꯀꯤ ꯈꯣꯡꯆꯠꯇ US vice president JD ꯚꯦꯟꯁꯅ ꯅꯨꯃꯤꯠ 4ꯅꯤꯒꯤ ꯈꯣꯡꯆꯠ ꯑꯃꯗ ꯉꯁꯤ ꯅꯤꯡꯊꯧꯀꯥꯕ ꯅꯨꯃꯤꯠꯇ ꯅ꯭ꯌꯨ ꯗꯦꯜꯂꯤꯗ ꯊꯨꯡꯂꯔꯒꯅꯤ꯫ ꯈꯣꯡꯆꯠ ꯑꯁꯤꯗ ꯚꯥꯏꯁ ꯄ꯭ꯔꯁꯤꯗꯦꯟꯠꯒ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒ ꯎꯅꯒꯗꯧꯔꯤꯕ ꯃꯔꯨꯑꯣꯏꯕ ꯃꯤꯐꯝ ꯑꯃꯗ ꯄꯨꯝꯅꯃꯛꯀꯤ ꯃꯤꯠꯌꯦꯡ ꯊꯝꯅꯈ꯭ꯔꯦ꯫ ꯋꯥꯀꯐ ꯑꯦꯛ ꯀꯦꯁꯇ ꯂꯤꯇꯤꯒꯦꯟꯠꯁꯤꯡꯒꯤ ꯃꯅꯨꯡꯗꯒꯤ ꯑꯃꯒꯤ ꯃꯍꯨꯠ ꯁꯤꯜꯂꯤꯕ ꯁꯨꯄ꯭ꯔꯤꯝ ꯀꯣꯔꯠ ꯂꯣꯌꯔ ꯑꯃꯅ BJPꯒꯤ MP ꯅꯤꯁꯤꯀꯥꯟꯇ ꯗꯨꯕꯦꯅ ꯁꯨꯄ꯭ꯔꯤꯝ ꯀꯣꯔꯠꯀꯤ ꯏꯖꯠ ꯂꯩꯈꯥ ꯇꯥꯍꯟꯅꯅꯕ ꯄꯥꯟꯗꯝꯗ ꯉꯥꯡꯈꯤꯕ ꯌꯥꯝꯅ ꯑꯔꯥꯟꯕ ꯋꯥꯐꯝ ꯑꯗꯨꯒꯤ ꯃꯇꯥꯡꯗ ꯃꯍꯥꯛꯀꯤ ꯃꯊꯛꯇ ꯀꯟꯇꯦꯝ ꯄ꯭ꯔꯣꯁꯤꯗꯤꯡꯁ ꯂꯧꯈꯠꯄ ꯌꯥꯅꯅꯕꯒꯤ ꯑꯌꯥꯕ ꯄꯤꯕꯤꯅꯅꯕ ꯑꯦꯇꯣꯔꯅꯤ ꯖꯦꯅꯔꯦꯜ R ꯚꯦꯡꯀꯇꯔꯥꯃꯅꯤꯗ ꯆꯦ ꯏꯈ꯭ꯔꯦ ꯍꯥꯏꯔꯤ꯫ ꯖꯝꯃꯨ ꯑꯦꯟ ꯀꯥꯁꯃꯤꯔꯗ ꯅꯣꯡ ꯀꯟꯅ ꯆꯨꯔꯛꯈꯤꯕꯗꯒꯤ ꯂꯩꯄꯥꯛ ꯅꯤꯡꯈꯥꯏꯕꯁꯤꯡ ꯑꯃꯁꯨꯡ ꯈꯨꯗꯛꯀꯤ ꯏꯁꯤꯡ ꯏꯆꯥꯎꯁꯤꯡ ꯊꯣꯛꯄꯗꯒꯤ ꯇꯝꯄꯥꯛꯀꯤ ꯃꯔꯨꯑꯣꯏꯕ ꯂꯝꯕꯤ ꯑꯣꯏꯔꯤꯕ ꯁ꯭ꯔꯤꯅꯒꯔ ꯖꯝꯃꯨ ꯅꯦꯁꯅꯦꯜ ꯍꯥꯏꯋꯦ ꯊꯤꯡꯖꯤꯟꯈ꯭ꯔꯦ ꯑꯃꯁꯨꯡ ꯌꯥꯝꯗ꯭ꯔꯕꯗ ꯃꯤꯑꯣꯏ ꯑꯍꯨꯝ ꯂꯩꯈꯤꯗ꯭ꯔꯦ꯫ ꯋꯦꯁ ꯕꯦꯡꯒꯜ ꯆꯤꯐ ꯃꯤꯅꯤꯁꯇꯔ ꯃꯃꯇꯥ ꯕꯦꯅꯔꯖꯤꯅ ꯊꯥꯡꯖ ꯅꯨꯃꯤꯠꯇ ꯁ꯭ꯇꯦꯠ ꯑꯁꯤꯗ ꯀꯥꯡꯂꯨꯞꯀꯤ ꯍꯤꯡꯁꯥ ꯊꯣꯛꯅꯕ ꯏꯟꯁꯤꯟꯕ ꯑꯗꯨ ꯔꯥꯁꯇ꯭ꯔꯤꯌꯥ ꯁ꯭ꯋꯥꯝꯁꯦꯕꯛ ꯁꯪꯘ, RSS ꯑꯃꯁꯨꯡ BJPꯅꯅꯤ ꯍꯥꯏꯈ꯭ꯔꯦ꯫ ꯏꯟꯗꯤꯌꯟ ꯑꯦꯌꯔ ꯐꯣꯔꯁꯅ ꯂꯥꯟꯊꯦꯡꯅꯕꯒꯤ ꯍꯩꯁꯤꯡꯕ ꯍꯦꯟꯒꯠꯍꯟꯅꯕꯒꯤꯗꯃꯛ ꯏꯟꯇꯔꯅꯦꯁꯅꯦꯜ ꯑꯦꯌꯔ ꯀꯝꯕꯦꯠ ꯗ꯭ꯔꯤꯜꯁꯤꯡꯗ ꯃꯈꯥ ꯇꯥꯅ ꯁꯔꯨꯛ ꯌꯥꯗꯨꯅ ꯂꯩꯕꯒ ꯂꯣꯏꯅꯅ UAEꯗ ꯂꯩꯕꯥꯛ ꯀꯌꯥꯃꯔꯨꯝꯒꯤ ꯗꯦꯖꯔꯠ ꯐ꯭ꯂꯦꯒ ꯑꯦꯛꯁꯔꯁꯥꯏꯖ ꯑꯗꯨꯒꯤꯗꯃꯛ ꯏꯟꯗꯤꯌꯥꯅ ꯃꯤꯒ-19 ꯑꯃꯁꯨꯡ ꯖꯥꯒꯨꯋꯔ ꯐꯥꯏꯇꯔ ꯖꯦꯠꯁꯤꯡ ꯁꯤꯖꯤꯟꯅꯈ꯭ꯔꯦ꯫ ꯏꯟꯗꯤꯌꯥ ꯑꯃꯁꯨꯡ ꯐ꯭ꯔꯥꯟꯁꯅ ꯑꯦꯄ꯭ꯔꯤꯜ 28ꯗ ꯔꯥꯐꯦꯜ M fighter ꯖꯦꯠꯁꯤꯡꯒꯤꯗꯃꯛ ꯑꯆꯧꯕ ꯗꯤꯐꯦꯟꯁ ꯗꯤꯜ ꯑꯃ ꯇꯧꯅꯒꯅꯤ ꯍꯥꯏꯅ ꯗꯤꯐꯦꯟꯁ ꯃꯤꯅꯤꯁꯇ꯭ꯔꯤꯒꯤ ꯂꯤꯈꯨꯟꯁꯤꯡꯅ ꯐꯣꯡꯗꯣꯔꯛꯂꯤ꯫ ꯏꯟꯗꯤꯌꯟ ꯔꯦꯜꯋꯦꯁꯅ ꯗꯦꯜꯂꯤ ꯑꯃꯁꯨꯡ ꯍꯥꯎꯔꯥꯒꯤ ꯃꯔꯛꯇ ꯑꯃ ꯌꯥꯎꯅ ꯃꯔꯨꯑꯣꯏꯕ ꯔꯨꯠ ꯀꯌꯥꯃꯔꯨꯝꯗ ꯕꯟꯗꯦ ꯁ꯭ꯅꯥꯏꯄꯔ ꯇ꯭ꯔꯦꯟ ꯍꯧꯅꯅꯕ ꯊꯧꯔꯥꯡ ꯇꯧꯈ꯭ꯔꯦ꯫ ꯃꯁꯤ ꯔꯥꯖꯙꯥꯅꯤ ꯑꯦꯛꯁꯄ꯭ꯔꯦꯁ ꯑꯃꯁꯨꯡ ꯗꯨꯔꯣꯟꯇꯣ ꯑꯦꯛꯁꯄ꯭ꯔꯦꯁꯀꯤ ꯃꯇꯨꯡꯗ ꯔꯨꯠ ꯑꯁꯤꯗ ꯑꯍꯨꯝꯁꯨꯕ ꯄ꯭ꯔꯤꯃꯤꯌꯝ ꯁꯥꯔꯚꯤꯁ ꯑꯗꯨ ꯑꯣꯏꯔꯒꯅꯤ ꯍꯥꯏꯔꯤ꯫ ꯖꯤꯅꯦꯇꯤꯛꯁ ꯑꯃꯁꯨꯡ ꯖꯤꯅꯣꯃꯤꯛꯁꯀꯤꯗꯃꯛ ꯏꯟꯗꯤꯌꯥꯒꯤ ꯔꯤꯐꯔꯦꯟꯁ ꯗꯥꯇꯥ ꯁꯦꯠ ꯖꯤꯅꯣꯝ ꯏꯟꯗꯤꯌꯥ ꯄ꯭ꯔꯣꯖꯦꯛꯅ ꯗꯤꯖꯤꯖ ꯗꯥꯏꯒꯅꯣꯁ ꯇꯧꯕ, ꯗ꯭ꯔꯒ ꯑꯃꯗ ꯃꯤ ꯑꯃꯒꯤ ꯔꯦꯁꯄꯣꯟꯁ ꯄ꯭ꯔꯤꯗꯤꯛ ꯇꯧꯕ ꯑꯃꯁꯨꯡ ꯏꯟꯗꯤꯌꯥꯗ ꯄ꯭ꯔꯤꯁꯤꯖꯟ ꯃꯦꯗꯤꯁꯤꯟꯒꯤ ꯊꯕꯛꯁꯤꯡ ꯍꯧꯅꯕꯒꯤ ꯊꯕꯛꯁꯤꯡꯗ ꯐꯒꯠꯍꯟꯕꯗ ꯃꯇꯦꯡ ꯑꯣꯏꯔꯕ ꯌꯥꯏ ꯍꯥꯏꯅ ꯔꯤꯁꯔꯆ ꯑꯥꯔꯇꯤꯀꯜ ꯑꯃꯗ ꯐꯣꯡꯗꯣꯔꯛꯈ꯭ꯔꯦ ꯍꯥꯏꯔꯤ꯫ ꯍꯧꯖꯤꯛ ꯃꯈꯥ ꯇꯥꯔꯛꯄꯗ ꯁꯥꯟꯅꯕꯒꯤ ꯄꯥꯎ ꯇꯥꯃꯤꯟꯅꯁꯤ꯫ ꯚꯤꯔꯥꯠ ꯀꯣꯍꯂꯤ ꯑꯃꯁꯨꯡ ꯔꯖꯠ ꯄꯇꯤꯗꯥꯔꯅ ꯎꯠꯈꯤꯕ ꯐꯖꯕ ꯕꯦꯇꯤꯡꯒꯤ ꯄꯔꯐꯣꯔꯃꯦꯟꯁꯅ ꯏꯟꯗꯤꯌꯟ ꯄ꯭ꯔꯤꯃꯤꯌꯔ ꯂꯤꯒ, IPL 2025ꯀꯤ ꯉꯔꯥꯡ ꯁꯥꯟꯅꯈꯤꯕ ꯇꯣꯔꯅꯥꯃꯦꯟꯠꯀꯤ 37ꯁꯨꯕ ꯂꯤꯒ ꯃꯦꯆꯇ ꯔꯣꯌꯦꯜ ꯆꯦꯂꯦꯟꯖꯔꯁ ꯕꯦꯡꯒꯂꯨꯔꯨꯅ ꯄꯟꯖꯥꯕ ꯀꯤꯡꯁꯄꯨ ꯋꯤꯀꯦꯠ 7ꯇ ꯃꯥꯏꯊꯤꯕ ꯄꯤꯈ꯭ꯔꯦ꯫ ꯏꯟꯗꯤꯌꯥꯒꯤ ꯅꯍꯥ ꯑꯣꯏꯔꯤꯕ ꯕꯣꯛꯁꯔꯁꯤꯡ ꯑꯦꯁꯤꯌꯟ ꯑꯟꯗꯔ 15 ꯑꯃꯁꯨꯡ ꯑꯟꯗꯔ 17 ꯕꯣꯛꯁꯤꯡ ꯆꯦꯝꯄꯤꯌꯟꯁꯤꯞꯇ ꯃꯥꯏ ꯄꯥꯛꯄ ꯉꯝꯂꯤ꯫ ꯃꯥꯂꯦꯁꯤꯌꯥꯒꯤ ꯀꯣꯅꯨꯡ ꯀꯣꯂꯥꯂꯝꯄꯨꯔꯗ ꯄꯥꯡꯊꯣꯛꯄ ꯑꯦꯁꯤꯌꯟ ꯀ꯭ꯋꯥꯂꯤꯐꯥꯌꯔꯗ ꯃꯥꯏ ꯄꯥꯛꯇꯨꯅ ꯏꯟꯗꯤꯌꯥꯒꯤ ꯕꯤꯔ ꯆꯣꯇ꯭ꯔꯥꯅꯤ ꯑꯃꯁꯨꯡ ꯑꯅꯥꯍꯠ ꯁꯤꯡ ꯃꯊꯪ ꯊꯥꯗ ꯄꯥꯡꯊꯣꯛꯀꯗꯕ ꯁ꯭ꯀ꯭ꯋꯥꯁ ꯋꯥꯔꯜꯗ ꯆꯦꯝꯄꯤꯌꯟꯁꯤꯞ ꯀ꯭ꯋꯥꯂꯤꯐꯥꯏ ꯑꯣꯏꯈ꯭ꯔꯦ꯫ ꯀꯂꯤꯡꯒ ꯁꯨꯄꯔ ꯀꯞ 2025ꯒꯤ ꯅꯣꯡꯃꯥꯏꯖꯤꯡ ꯅꯨꯃꯤꯠꯇ ꯚꯨꯕꯅꯦꯁꯣꯔꯒꯤ ꯀꯂꯤꯡꯒ ꯁ꯭ꯇꯦꯗꯤꯌꯝꯗ ꯁꯥꯟꯅꯈꯤꯕ ꯔꯥꯎꯟ ꯑꯣꯐ 16ꯒꯤ ꯃꯦꯆꯇ ꯀꯦꯔꯂꯥ ꯕ꯭ꯂꯥꯁꯇꯔ FCꯅ ꯗꯤꯐꯦꯟꯗꯤꯡ ꯆꯦꯝꯄꯤꯌꯟ ꯏꯁ꯭ꯠ ꯕꯦꯡꯒꯜ FCꯕꯨ ꯒꯣꯜ 2-0ꯗ ꯃꯥꯏꯊꯤꯕ ꯄꯤꯈ꯭ꯔꯦ꯫ ꯄꯦꯔꯤꯁ ꯑꯣꯂꯦꯝꯄꯤꯌꯟ ꯑꯔꯖꯨꯟ ꯕꯕꯨꯇꯥꯅ ISSF world ꯀꯞ ꯂꯤꯃꯥꯒꯤ ꯃꯦꯟꯁ 10 ꯃꯤꯇꯔ ꯑꯦꯌꯔ ꯔꯥꯏꯐꯜ ꯏꯚꯦꯟꯠꯇ ꯁꯤꯜꯚꯔ ꯃꯦꯗꯜ ꯂꯧꯔꯦ꯫ ꯏꯟꯗꯤꯌꯥꯒꯤ ꯑꯥꯔꯤꯌꯥ ꯕꯣꯁ ꯅꯨꯄꯤꯒꯤ ꯏꯚꯦꯟꯠꯇ ꯃꯉꯥꯁꯨꯕ ꯄꯣꯖꯤꯁꯟ ꯇꯥꯍꯧꯔꯦ꯫ ꯆꯟꯗ꯭ꯔꯈꯣꯡꯗꯒꯤ ꯊꯧꯕꯥꯜ ꯈꯦꯇ꯭ꯔꯤ ꯂꯩꯀꯥꯏ ꯐꯥꯎꯕꯗ ꯂꯩꯔꯤꯕ ꯀ꯭ꯂꯕꯁꯤꯡꯒꯤ ꯑꯄꯨꯟꯕ ꯕꯣꯗꯤ ꯑꯃ ꯑꯣꯏꯔꯤꯕ ꯅꯣꯡꯄꯣꯛ ꯁꯌꯥꯡ ꯑꯄꯨꯟꯕ ꯂꯨꯞ, NSALꯅ ꯁꯤꯟꯗꯨꯅ ꯑꯍꯥꯟꯕ ꯏꯟꯇꯔ ꯀ꯭ꯂꯕ ꯃꯩꯔꯥ ꯄꯥꯏꯕꯤ ꯇꯒ ꯑꯣꯐ ꯋꯥꯔ ꯆꯦꯝꯄꯤꯌꯟꯁꯤꯞ 2025 ꯇꯤꯝ 19ꯅ ꯁꯔꯨꯛ ꯌꯥꯗꯨꯅ ꯉꯔꯥꯡ ꯕꯥꯃꯣꯟ ꯂꯩꯀꯥꯏ ꯌꯨꯠ ꯀ꯭ꯂꯕ ꯌꯥꯏꯔꯤꯄꯣꯛꯀꯤ ꯄ꯭ꯂꯦꯒ꯭ꯔꯥꯎꯟꯗ ꯄꯥꯡꯊꯣꯛꯈ꯭ꯔꯦ꯫ ꯆꯦꯝꯄꯤꯌꯟꯁꯤꯞ ꯑꯁꯤꯒꯤ ꯋꯤꯅꯔ ꯀꯦꯀ꯭ꯔꯨ ꯌꯥꯏꯔꯤ ꯀ꯭ꯂꯕ ꯌꯥꯏꯔꯤꯄꯣꯛ, KYCYꯒꯤ ꯃꯩꯔꯥ ꯄꯥꯏꯕꯤꯁꯤꯡꯅ ꯋꯤꯅꯔ ꯑꯣꯏꯈ꯭ꯔꯦ꯫ ꯑꯃꯗꯤ ꯁꯃꯔꯥꯝ ꯐꯨꯠꯕꯣꯜ ꯀ꯭ꯂꯕ, ꯁꯃꯔꯥꯝ, ꯊꯧꯕꯥꯜ ꯗꯤꯁꯇ꯭ꯔꯤꯛꯅ ꯁꯤꯟꯗꯨꯅ ꯇꯤꯝ 18ꯅ ꯒ꯭ꯔꯨꯞ ꯃꯔꯤ ꯊꯣꯛꯅ ꯈꯥꯏꯗꯣꯛꯇꯨꯅ ꯊꯥ ꯑꯁꯤꯒꯤ 10ꯗꯒꯤ ꯁꯃꯔꯥꯝ ꯄ꯭ꯂꯦꯒ꯭ꯔꯥꯎꯟꯗ ꯆꯠꯊꯔꯤꯕ ꯑꯍꯨꯝꯁꯨꯕ state level open football tournament ꯁꯃꯔꯥꯝ ꯇ꯭ꯔꯣꯐꯤ 2025ꯒꯤ ꯉꯔꯥꯡ ꯁꯥꯟꯅꯈꯤꯕ ꯂꯤꯒ ꯃꯦꯆꯁꯤꯡꯗ ꯁꯃꯔꯥꯝ ꯐꯨꯠꯕꯣꯜ ꯀ꯭ꯂꯕꯅ ꯀꯩꯔꯛ FC ꯇꯦꯟꯊꯥꯕꯨ ꯄꯥꯟꯁꯤꯜ 2-0ꯗ ꯃꯥꯏꯊꯤꯕ ꯄꯤꯈ꯭ꯔꯦ꯫ ꯁꯨꯚꯝ FC ꯑꯃꯁꯨꯡ ꯃꯥꯂꯦꯝ FC ꯏꯔꯣꯝ ꯃꯩꯖꯥꯎ ꯄꯥꯟꯁꯤꯜ 3-3ꯗ ꯗ꯭ꯔꯣ ꯆꯠꯈ꯭ꯔꯦ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ꯫ ꯃꯅꯤꯄꯨꯔꯒꯤ ꯑꯥꯔꯀꯤꯑꯣꯂꯣꯖꯤꯀꯦꯜ ꯁꯥꯏꯠꯁꯤꯡ ꯂꯩꯉꯥꯛꯀꯤ ꯃꯔꯤ ꯂꯩꯅꯕꯁꯤꯡꯅ ꯃꯄꯨꯡ ꯐꯥꯅ ꯉꯥꯛ ꯁꯦꯟꯕꯤꯗ꯭ꯔꯦ꯫ ꯄ꯭ꯔꯣꯇꯦꯛꯇꯦꯗ ꯁꯥꯏꯠ ꯑꯣꯏꯅ ꯂꯥꯎꯊꯣꯛꯈ꯭ꯔꯕ ꯇꯦꯡꯒꯣꯜ ꯂꯝꯄꯥꯛ ꯃꯅꯨꯡꯗ ꯉꯥꯅꯨ ꯂꯣꯏꯁꯤꯜꯂꯝꯕ ꯊꯦꯡꯅꯔꯦ꯫ ꯃꯅꯤꯄꯨꯔꯗ ꯋꯦꯠꯂꯦꯟ ꯑꯃꯠꯇ ꯂꯩꯇꯦ ꯍꯥꯏꯅ ꯃꯤꯅꯤꯁꯇ꯭ꯔꯤꯅ ꯈꯪꯍꯜꯂꯛꯂꯦ ꯍꯥꯏꯅ MP Bimol ꯑꯀꯣꯏꯖꯝꯅ ꯐꯣꯡꯗꯣꯔꯛꯂꯤ꯫ ꯏꯔꯥꯡ ꯂꯣꯏꯁꯤꯟꯕ ꯂꯣꯏꯁꯤꯟꯗꯕ ꯁꯦꯟꯇꯔꯒꯤ ꯈꯨꯠꯇ ꯂꯩ ꯍꯥꯏꯕ ꯋꯥꯐꯝꯁꯨ ꯐꯣꯡꯗꯣꯛꯈ꯭ꯔꯦ꯫ ꯄ꯭ꯔꯤꯌꯥ ꯂꯛꯁꯃꯤꯒꯤ ꯃꯤꯁꯤꯒꯤ ꯑꯆꯨꯝꯕ ꯂꯪꯂꯥ ꯂꯪꯖꯤꯟ ꯄꯨꯊꯣꯛꯇꯨꯅ ꯃꯤꯍꯥꯠꯄ ꯆꯩꯔꯥꯛ ꯄꯤꯌꯨ ꯍꯥꯏꯅ JACꯅ ꯐꯣꯡꯗꯣꯔꯛꯂꯤ꯫ ꯂꯣꯈꯥꯗ ꯀꯥꯔ ꯑꯃ ꯇꯥꯁꯤꯟꯕꯗ ꯃꯤꯑꯣꯏ ꯑꯃ ꯂꯩꯈꯤꯗ꯭ꯔꯦ꯫ ꯎꯏꯊꯔꯛꯂꯤꯕ ꯃꯤꯇꯩ ꯍꯧꯗꯣꯛꯄ ꯂꯝꯁꯥꯡ ꯈꯣꯡꯆꯠ ꯄꯥꯡꯊꯣꯛꯈ꯭ꯔꯦ꯫ ꯁꯦꯀ꯭ꯌꯨꯔꯤꯇꯤ ꯐꯣꯔꯁꯅ ꯌꯥꯝꯂꯕ ꯈꯨꯠꯁꯨ ꯈꯨꯠꯂꯥꯏ ꯀꯌꯥ ꯐꯥꯒꯠꯂꯦ ꯍꯥꯏꯔꯤ꯫ ꯑꯃꯗꯤ ꯑꯦꯄ꯭ꯔꯤꯜ 25ꯒꯤ ꯃꯃꯥꯡꯗ ꯅꯣꯡꯃꯩꯒꯤ ꯂꯥꯏꯁꯦꯟꯁ ꯄꯤꯈꯠꯂꯛꯅꯅꯕ ꯈꯪꯍꯟꯈ꯭ꯔꯦ꯫ ꯄꯤꯖꯔꯤꯕ ꯄꯥꯎꯁꯤꯡ ꯑꯁꯤꯒ ꯂꯣꯏꯅꯅ ꯍꯧꯖꯤꯛꯀꯤꯗꯤ ꯅꯨꯡꯇꯤꯒꯤ ꯐꯣꯡꯂꯤꯕ ꯄꯥꯎꯆꯦꯁꯤꯡꯗꯒꯤ ꯂꯧꯊꯣꯛꯆꯕ ꯃꯔꯨꯑꯣꯏꯕ ꯄꯥꯎꯁꯤꯡ ꯃꯤꯌꯥꯝꯗ ꯄꯤꯖꯕ ꯂꯣꯏꯁꯤꯟꯖꯔꯤ꯫ ꯍꯧꯖꯤꯛ ꯃꯈꯥ ꯇꯥꯔꯛꯄꯗ ꯃꯇꯝ ꯃꯇꯝꯒꯤ ꯋꯥꯐꯝ ꯄꯤꯖꯔꯤ꯫ ꯄꯥꯈꯪꯂꯥꯛꯄꯝ ꯄꯔꯦꯡ꯫ ꯅꯨꯡꯉꯥꯏꯔꯕ ꯄꯥꯎꯖꯦꯜ, ꯅꯨꯡꯉꯥꯏꯔꯕ ꯄꯥꯎꯖꯦꯜ꯫ New Era Higher Secondary School, Thoubal ꯋꯥꯡꯃ ꯇꯥꯕꯅ High School Leaving Certificate Examination 2025ꯇ ꯁꯔꯨꯛ ꯌꯥꯔꯤꯕ ꯃꯍꯩꯔꯣꯏꯁꯤꯡꯗ ꯌꯥꯏꯐ ꯄꯥꯎꯖꯦꯜ ꯄꯤꯖꯔꯤ꯫ ꯂꯣꯏꯅꯅ ꯍꯧꯈꯤꯕ ꯆꯍꯤ ꯀꯌꯥꯗꯒꯤ ꯁ꯭ꯀꯨꯜ ꯑꯁꯤꯅ ꯂꯦꯞꯇꯅ ꯀ꯭ꯂꯥꯁ 11 ꯁꯥꯏꯟꯁꯀꯤ ꯁ꯭ꯄꯦꯁꯤꯑꯦꯜ ꯄ꯭ꯔꯤ ꯐꯥꯎꯟꯗꯦꯁꯟ ꯀꯣꯔꯁ ꯇꯧꯕꯒꯨꯝꯅ ꯍꯟꯗꯛ ꯆꯍꯤꯒꯤ ꯂꯥꯛꯂꯤꯕ ꯃꯥꯔꯆꯀꯤ ꯇꯥꯡ 20, ꯏꯪ 2025ꯗꯒꯤ ꯍꯧꯖꯔꯒꯅꯤ꯫ Last date of form issue ꯂꯥꯛꯂꯤꯕ ꯃꯥꯔꯆꯀꯤ ꯇꯥꯡ 7, ꯏꯪ 2025꯫ Last date of form submission ꯂꯥꯛꯂꯤꯕ ꯃꯥꯔꯆꯀꯤ ꯇꯥꯡ 19, ꯏꯪ 2025꯫ ꯅꯤꯡꯊꯤꯅ ꯇ꯭ꯔꯦꯟ ꯇꯧꯔꯕ ꯑꯣꯖꯥꯁꯤꯡꯅ ꯁꯕꯖꯦꯛ ꯁꯨꯅ ꯍꯥꯏꯕꯗꯤ ꯐꯤꯖꯤꯛꯁ, ꯀꯦꯃꯤꯁꯇ꯭ꯔꯤ, ꯕꯥꯏꯑꯣꯂꯣꯖꯤ꯫ ꯉꯁꯤꯒꯤ ꯃꯇꯝ ꯃꯇꯝꯒꯤ ꯋꯥꯐꯝꯗ ꯄꯨꯖꯔꯛꯂꯤ, ꯄ꯭ꯂꯥꯁꯇꯤꯛ ꯊꯤꯡꯕꯒꯤ ꯈꯣꯡꯖꯪ ꯃꯥꯏ ꯄꯥꯛꯍꯟꯅꯤꯡꯈ꯭ꯔꯦꯗ꯫ ꯍꯟꯗꯛ ꯃꯔꯛ ꯁ꯭ꯇꯦꯠꯀꯤ ꯄ꯭ꯔꯁꯤꯗꯦꯟꯠ ꯔꯨꯜꯁ ꯂꯩꯉꯥꯛꯀꯤ ꯃꯈꯥꯗ Manipur Pollution Control Board, Municipal Administration, Housing and Urban Development, ꯃꯍꯨꯠ Department, Environmental and Climate Change ꯑꯃꯗꯤ ꯐꯣꯔꯦꯁꯠ ꯗꯤꯄꯥꯔꯠꯃꯦꯟꯠꯅꯆꯤꯡꯕ ꯇꯣꯉꯥꯟ ꯇꯣꯉꯥꯟꯕ ꯗꯤꯄꯥꯔꯠꯃꯦꯟꯠ ꯀꯌꯥꯒ ꯈꯨꯠꯁꯝꯅꯗꯨꯅ ꯑꯃꯨꯛꯈꯛ ꯁꯤꯖꯤꯟꯅꯔꯒ ꯍꯨꯟꯗꯣꯛꯀꯗꯕ ꯄ꯭ꯂꯥꯁꯇꯤꯛ ꯊꯤꯡꯕꯒꯤ ꯈꯣꯡꯖꯪ ꯑꯃ ꯆꯠꯊꯔꯛꯂꯤꯕꯁꯤ ꯑꯐꯕ ꯈꯣꯡꯊꯥꯡꯅꯤ꯫ ꯃꯃꯥꯡꯊꯛꯇꯁꯨ ꯃꯇꯝ ꯃꯇꯝꯒꯤ ꯂꯩꯉꯥꯛꯅ ꯃꯁꯤꯒꯨꯝꯕ ꯄ꯭ꯂꯥꯁꯇꯤꯛ ꯊꯤꯡꯕ ꯑꯃꯁꯨꯡ ꯐꯥꯒꯠꯄꯒꯤ ꯊꯕꯛꯁꯤꯡ ꯆꯠꯊꯈꯤ꯫ ꯃꯥꯏꯄꯨꯅꯕ ꯑꯃꯁꯨꯡ ꯃꯥꯏ ꯄꯥꯛꯄꯒꯤ ꯃꯃꯤꯗꯤ ꯇꯥꯈꯤꯗꯦ꯫ ꯑꯗꯨꯅ ꯈꯣꯡꯊꯥꯡꯁꯤꯡ ꯑꯗꯨ ꯃꯇꯝ ꯃꯇꯝꯗꯨꯒꯤ ꯂꯩꯉꯥꯛ ꯑꯃꯗꯤ ꯃꯔꯤ ꯂꯩꯅꯕ ꯗꯤꯄꯥꯔꯠꯃꯦꯟꯠ ꯄꯨꯔꯤꯕ ꯕ꯭ꯌꯨꯔꯣꯀ꯭ꯔꯦꯠ ꯑꯣꯐꯤꯁꯥꯔꯁꯤꯡꯒꯤ ꯁꯦꯟꯗꯥꯜꯐꯝ ꯑꯣꯏꯕ ꯂꯧꯅꯈꯤꯕ ꯌꯥꯏ꯫ ꯃꯃꯥꯡꯊꯛꯇꯒꯤ ꯄꯥꯏꯈꯠꯇꯨꯅ ꯂꯥꯛꯄꯗ ꯃꯥꯏ ꯄꯥꯛꯈꯤꯗ꯭ꯔꯕ ꯑꯃꯨꯛꯇꯪ ꯁꯤꯖꯤꯟꯅꯔꯒ ꯍꯨꯟꯗꯣꯛꯀꯗꯕ ꯃꯈꯜꯒꯤ ꯁꯤꯡꯒꯜ ꯌꯨꯁ ꯄ꯭ꯂꯥꯁꯇꯤꯛ ꯊꯤꯡꯕ ꯑꯃꯁꯨꯡ ꯐꯥꯒꯠꯄꯒꯤ ꯈꯣꯡꯖꯪ ꯑꯁꯤ ꯄ꯭ꯔꯁꯤꯗꯦꯟꯠ ꯔꯨꯜꯁ ꯂꯩꯉꯥꯛ ꯂꯩꯔꯤꯉꯩꯁꯤꯗꯗꯤ ꯑꯣꯟꯊꯣꯛꯅ ꯃꯥꯏ ꯄꯥꯛꯍꯟꯅꯤꯡꯈ꯭ꯔꯦꯗ꯫ ꯇꯁꯦꯡꯅꯃꯛꯇꯤ ꯃꯁꯤꯒꯨꯝꯕ ꯂꯩꯕꯥꯛ ꯈꯨꯟꯅꯥꯏꯒꯤ ꯀꯥꯟꯅꯒꯗꯕ ꯑꯐꯕ ꯊꯕꯛ ꯑꯃ ꯃꯥꯏ ꯄꯥꯛꯅ ꯄꯥꯡꯊꯣꯛꯄ ꯍꯥꯏꯕꯁꯤ ꯊꯕꯛꯁꯤꯡ ꯑꯁꯤꯕꯨ ꯃꯥꯏꯄꯨꯅꯅ ꯄꯥꯡꯊꯣꯛꯀꯗꯧꯔꯤꯕ ꯃꯤꯑꯣꯏꯁꯤꯡ ꯑꯗꯨꯒꯤ ꯄꯨꯛꯆꯦꯜ ꯁꯦꯡꯕ, ꯁꯦꯟꯖꯥ ꯊꯨꯝꯖꯥꯗ ꯂꯨꯞꯇꯕ ꯊꯕꯛꯁꯤꯡ ꯑꯁꯤ ꯃꯁꯛ ꯊꯣꯛꯅ ꯄꯥꯡꯊꯣꯛꯅꯤꯡꯕꯒꯤ ꯊꯧꯅꯥ ꯂꯤꯡꯖꯦꯜ ꯆꯪꯏ꯫ ꯂꯣꯏꯅꯅ ꯃꯁꯤꯒꯨꯝꯕ ꯃꯈꯜꯒꯤ ꯄ꯭ꯂꯥꯁꯇꯤꯛ ꯁꯥꯔꯤꯕ, ꯌꯣꯜꯂꯤꯕ ꯑꯃꯗꯤ ꯁꯤꯖꯤꯟꯅꯔꯤꯕꯁꯤꯡꯒ ꯑꯦꯋꯥꯔꯅꯦꯁ ꯁꯦꯃꯤꯅꯥꯔ ꯑꯃꯁꯨꯡ ꯋꯥꯔꯛꯁꯣꯞꯅꯆꯤꯡꯕ ꯄꯥꯡꯊꯣꯛꯇꯨꯅ ꯋꯥꯈꯜ ꯇꯥꯃꯤꯟꯅꯕ ꯆꯪꯏ꯫ ꯃꯄꯨꯡ ꯑꯣꯏꯅ ꯑꯃꯨꯛꯈꯛꯇꯪ ꯁꯤꯖꯤꯟꯅꯔꯒ ꯍꯨꯟꯗꯣꯛꯀꯗꯧꯔꯤꯕ ꯄ꯭ꯂꯥꯁꯇꯤꯛ ꯃꯈꯜꯁꯤꯡ ꯑꯁꯤ ꯃꯔꯨꯑꯣꯏꯅ ꯄꯥꯕ, ꯊꯥꯕ, ꯃꯥꯏꯀ꯭ꯔꯣꯟ 120ꯒꯤ ꯃꯅꯨꯡꯗ ꯂꯩꯔꯤꯕ ꯃꯈꯜꯒꯤ ꯄ꯭ꯂꯥꯁꯇꯤꯛꯁꯤꯡꯅꯤ꯫ ꯂꯩꯉꯥꯛꯅ ꯑꯃꯗꯤ ꯇꯣꯉꯥꯟ ꯇꯣꯉꯥꯟꯕ ꯗꯤꯄꯥꯔꯠꯃꯦꯟꯠꯁꯤꯡꯅ ꯑꯃꯨꯛꯈꯛꯇꯪ ꯁꯤꯖꯤꯟꯅꯔꯒ ꯍꯨꯟꯗꯣꯛꯀꯗꯕ ꯄ꯭ꯂꯥꯁꯇꯤꯛ ꯊꯤꯡꯕꯒꯤ ꯈꯣꯡꯊꯥꯡ ꯂꯧꯈꯠꯂꯤꯕꯁꯤ ꯃꯔꯨꯑꯣꯏꯅ ꯃꯤꯑꯣꯏꯕ ꯈꯨꯟꯅꯥꯏ ꯌꯥꯎꯅ ꯖꯤꯕ ꯄꯥꯟꯕꯁꯤꯡ ꯑꯃꯁꯨꯡ ꯑꯀꯣꯏꯕꯒꯤ ꯁꯛꯇꯝꯁꯤꯡꯗ ꯆꯥꯎꯅ ꯁꯤꯡꯅꯗꯨꯅ ꯑꯀꯥꯏꯕ ꯄꯤꯔꯛꯂꯤꯕꯁꯤꯡꯗꯒꯤ ꯀꯟꯖꯅꯅꯕꯅꯤ꯫ ꯃꯁꯤꯅ ꯑꯣꯏꯔꯛꯄ ꯌꯥꯕ ꯑꯇꯩ ꯂꯥꯏꯅꯥ ꯇꯤꯟꯅꯥ ꯀꯌꯥꯗꯒꯤ ꯉꯥꯛꯊꯣꯛꯅꯕꯅꯤ ꯍꯥꯏꯕꯁꯤ ꯈꯪꯃꯤꯟꯅꯕ ꯇꯥꯏ꯫ ꯃꯥꯂꯦꯝꯒꯤ ꯃꯤꯌꯥꯝꯅ ꯈꯪꯏ ꯃꯗꯨꯗꯤ ꯁꯤꯖꯤꯟꯅꯕ ꯌꯥꯕ ꯆꯥꯡꯒꯤ ꯃꯥꯏꯀ꯭ꯔꯣꯟ ꯁꯨꯗ꯭ꯔꯕ ꯑꯃꯨꯛꯈꯛꯇꯪ ꯁꯤꯖꯤꯟꯅꯔꯒ ꯍꯨꯟꯗꯣꯛꯀꯗꯕ ꯃꯈꯜꯒꯤ ꯄ꯭ꯂꯥꯁꯇꯤꯛꯁꯤꯡ ꯑꯁꯤꯅ ꯃꯤꯑꯣꯏꯕꯒꯤ ꯍꯛꯆꯥꯡꯗ ꯀꯦꯟꯁꯔ ꯂꯥꯏꯅꯥꯅꯆꯤꯡꯕ ꯀꯌꯥ ꯅꯥꯍꯜꯂꯤ꯫ ꯄ꯭ꯂꯥꯁꯇꯤꯛ ꯑꯁꯤ ꯂꯩꯄꯥꯛꯇ, ꯏꯁꯤꯡꯗꯁꯨ ꯇꯨꯝꯗꯦ꯫ ꯃꯩ ꯊꯥꯗꯣꯛꯇꯨꯅ ꯃꯥꯡꯍꯜꯂꯕꯁꯨ ꯃꯗꯨꯗꯒꯤ ꯊꯣꯛꯂꯛꯄ ꯃꯩꯈꯨꯅ ꯍꯛꯆꯥꯡꯗ ꯆꯪꯈ꯭ꯔꯕꯗ ꯐꯠꯇꯕ ꯑꯣꯏꯍꯜꯂꯤ꯫ ꯃꯁꯤꯒꯨꯝꯕ ꯃꯈꯜꯒꯤ ꯄ꯭ꯂꯥꯁꯇꯤꯛ ꯑꯁꯤ ꯊꯤꯡꯅꯕ ꯂꯩꯉꯥꯛꯅ ꯑꯀꯟꯕ ꯊꯕꯛ ꯂꯧꯈꯠꯂꯛꯄꯅꯤ꯫ ꯈꯣꯡꯊꯥꯡ ꯑꯁꯤ ꯃꯄꯨꯡ ꯐꯥꯅ ꯄꯥꯏꯈꯠꯄ ꯉꯝꯅꯕ Plastic Waste Management Amendment Rule 2021ꯅꯆꯤꯡꯕ ꯁꯦꯝꯗꯨꯅ ꯊꯝꯂꯤꯕꯅꯤ꯫ ꯂꯣꯏꯅꯅ ꯔꯨꯜ ꯑꯁꯤ ꯏꯪ 2022ꯒꯤ ꯗꯤꯁꯦꯝꯕꯔ 31ꯗ ꯏꯝꯄ꯭ꯂꯤꯃꯦꯟ ꯇꯧꯗꯨꯅ ꯑꯃꯨꯛꯈꯛ ꯁꯤꯖꯤꯟꯅꯔꯒ ꯍꯨꯟꯗꯣꯛꯇꯨꯅ ꯃꯥꯡꯍꯟꯒꯗꯕ ꯃꯈꯜꯒꯤ ꯄ꯭ꯂꯥꯁꯇꯤꯛꯁꯤꯡ ꯑꯁꯤ ꯁꯦꯝ ꯁꯥꯕ, ꯄꯨꯁꯤꯜꯂꯛꯄ, ꯃꯤꯌꯥꯝꯗ ꯌꯦꯟꯊꯣꯛꯄ, ꯌꯣꯟꯕ, ꯂꯩꯕꯅꯆꯤꯡꯕꯗ ꯑꯊꯤꯡꯕ ꯊꯝꯗꯨꯅ ꯂꯥꯛꯄꯅꯤ꯫ ꯇꯧꯕꯇꯕꯨ ꯂꯩꯉꯥꯛꯅ ꯑꯃꯗꯤ ꯃꯔꯤ ꯂꯩꯅꯕ ꯂꯣꯏꯁꯪꯒꯤ ꯃꯀꯣꯛ ꯊꯣꯡꯕꯁꯤꯡꯅ ꯄ꯭ꯂꯥꯁꯇꯤꯛ ꯊꯤꯡꯕꯒꯤ ꯊꯕꯛꯁꯤꯡ ꯑꯁꯤ ꯃꯥꯏꯄꯨꯅꯅ ꯊꯕꯛ ꯑꯣꯏꯅ ꯄꯥꯡꯊꯣꯛꯄ ꯉꯝꯗꯅ ꯂꯥꯛꯈꯤꯕꯅꯤ꯫ ꯍꯟꯗꯛꯇꯤ ꯁ꯭ꯇꯦꯠ ꯑꯁꯤꯗ ꯃꯤꯌꯥꯝꯒꯤ ꯃꯤꯍꯨꯠꯅ ꯁꯦꯝꯕ ꯃꯤꯌꯥꯝꯒꯤ ꯂꯩꯉꯥꯛ ꯃꯨꯊꯠꯂꯒ ꯄ꯭ꯔꯁꯤꯗꯦꯟꯠ ꯔꯨꯜꯒꯤ ꯂꯩꯉꯥꯛ ꯂꯥꯛꯄꯁꯤꯗꯗꯤ ꯑꯃꯨꯛꯇꯪ ꯁꯤꯖꯤꯟꯅꯔꯒ ꯍꯨꯟꯗꯣꯛꯀꯗꯕ ꯄ꯭ꯂꯥꯁꯇꯤꯛ ꯊꯤꯡꯕꯒꯤ ꯈꯣꯡꯖꯪ ꯑꯁꯤ ꯃꯊꯤ ꯐꯣꯡꯕ ꯍꯧꯔꯛꯄꯅꯤ꯫ ꯈꯣꯡꯊꯥꯡ ꯑꯁꯤꯗꯤ ꯑꯐꯕ ꯑꯣꯏꯕꯅꯤꯅ ꯄꯨꯝꯅꯃꯛꯅ ꯊꯥꯒꯠꯅꯒꯅꯤ꯫ ꯇꯧꯕꯇꯕꯨ ꯀꯗꯥꯏ ꯐꯥꯎꯕ ꯊꯕꯛ ꯑꯣꯏꯅ ꯄꯥꯡꯊꯣꯛꯄ ꯉꯝꯒꯗꯧꯔꯤꯕꯅꯣ ꯍꯥꯏꯕꯁꯤꯅꯤ ꯃꯁꯤꯗ ꯃꯤꯠꯌꯦꯡ ꯑꯃꯗꯤ ꯌꯦꯡꯕ ꯇꯥꯏ꯫ ꯀꯔꯤꯒꯨꯝꯕ ꯃꯁꯤꯒꯨꯝꯕ ꯃꯈꯜꯒꯤ ꯄ꯭ꯂꯥꯁꯇꯤꯛ ꯑꯁꯤ ꯊꯤꯡꯂꯒꯅꯤ, ꯀꯔꯤꯅ ꯃꯍꯨꯠ ꯁꯤꯟꯒꯅꯤ? ꯄꯣꯠ-ꯆꯩ ꯄꯨꯅꯕ ꯈꯥꯎꯒꯤ ꯑꯣꯏꯅꯗꯤ ꯆꯦꯅ ꯁꯥꯕ ꯈꯥꯎꯅ ꯁꯤꯟꯕ ꯌꯥꯕꯒꯨꯝ, ꯑꯇꯩꯁꯨ ꯃꯍꯨꯠ ꯁꯤꯟꯅꯕ ꯄꯣꯠꯊꯣꯛ ꯍꯥꯟꯅ ꯄꯨꯊꯣꯛꯅꯕꯁꯨ ꯍꯣꯠꯅꯕ ꯆꯨꯝꯒꯅꯤ꯫ ꯑꯃꯔꯣꯝꯗꯅ ꯃꯇꯝ ꯃꯇꯝꯒꯤ ꯂꯩꯉꯥꯛꯅꯁꯨ ꯊꯤꯡꯂꯕ ꯃꯤꯑꯣꯏꯕꯒꯤ ꯍꯛꯆꯥꯡꯁꯨ ꯁꯣꯛꯏ ꯍꯥꯏꯕ ꯈꯪꯂꯕ ꯐꯥꯎꯕ ꯃꯔꯤ ꯂꯩꯅꯕ ꯂꯣꯏꯁꯪꯅ ꯊꯤꯡꯕ ꯉꯝꯗ꯭ꯔꯤꯕ ꯑꯁꯤꯅ ꯀꯔꯤꯗꯒꯤꯅꯣ? ꯈꯣꯡꯖꯪ ꯍꯧꯔꯦ ꯎꯠꯅꯕ ꯄꯣꯠꯆꯩ ꯈꯔ, ꯃꯤꯑꯣꯏ ꯈꯔ ꯐꯥꯒꯠꯂꯒ ꯐꯥꯏꯟ ꯊꯤꯍꯟꯕꯁꯤꯅꯗꯤ ꯁ꯭ꯇꯦꯠ ꯑꯁꯤꯗ ꯁꯤꯖꯤꯟꯅꯕ ꯌꯥꯗ꯭ꯔꯕ ꯄ꯭ꯂꯥꯁꯇꯤꯛ ꯊꯤꯡꯕꯒꯤ ꯈꯣꯡꯖꯪ ꯃꯥꯏ ꯄꯥꯛꯀꯅꯤ ꯊꯥꯖꯗꯦ꯫ ꯑꯗꯨꯃꯛꯄꯨ ꯈꯣꯡꯊꯥꯡꯁꯤ ꯃꯥꯏꯗꯤ ꯌꯥꯝꯅ ꯄꯥꯛꯍꯟꯅꯤꯡꯏ ꯍꯥꯏꯕ ꯋꯥꯐꯝ ꯃꯇꯝ ꯃꯇꯝꯒꯤ ꯋꯥꯐꯝꯗ ꯊꯝꯖꯔꯤ꯫ ꯍꯧꯖꯤꯛ ꯃꯈꯥ ꯇꯥꯔꯛꯄꯗ ꯉꯁꯤꯒꯤ ꯔꯥꯁꯤꯐꯣꯜ ꯑꯃꯨꯛ ꯄꯤꯖꯔꯤ꯫ ꯑꯍꯥꯟꯕꯗ ꯃꯦꯁ ꯔꯥꯁꯤ, ꯆꯥꯎꯈꯠꯄ ꯐꯒꯠꯄ, ꯊꯧꯔꯝ ꯄꯥꯡꯊꯣꯛꯄ, ꯑꯩꯒꯤ ꯑꯣꯏꯕ ꯃꯤ ꯃꯁꯤꯡ ꯌꯥꯝꯕ, ꯁꯦꯜ ꯐꯪꯕ, ꯄꯣꯠ ꯂꯩꯕ ꯌꯥꯕ, ꯆꯥꯡꯌꯦꯡꯅꯕꯗ ꯃꯥꯏ ꯄꯥꯛꯄ ꯅꯨꯃꯤꯠꯅꯤ꯫ ꯄꯥꯈꯪ ꯂꯩꯁꯥꯕꯤꯁꯤꯡꯒꯤ ꯑꯣꯏꯅ ꯅꯨꯡꯁꯤꯅꯒꯅꯤ, ꯃꯍꯩꯔꯣꯏꯁꯤꯡꯒꯤ ꯑꯣꯏꯅ ꯍꯣꯠꯅꯅꯤꯡꯒꯅꯤ꯫ ꯕ꯭ꯔꯤꯁ ꯔꯥꯁꯤ, ꯋꯥꯈꯜ ꯂꯨꯁꯤꯟꯅ ꯈꯟꯕ, ꯆꯔꯥꯡꯅꯕ ꯅꯨꯃꯤꯠꯅꯤ, ꯊꯕꯛꯇꯤ ꯄꯥꯡꯊꯣꯛꯂꯒꯅꯤ꯫ ꯂꯨꯆꯤꯡꯕꯁꯤꯡꯅ ꯅꯨꯡꯁꯤꯕꯤꯕ, ꯆꯥꯟꯕꯤꯕ ꯅꯨꯃꯤꯠꯅꯤ꯫ ꯏꯃꯨꯡꯗ ꯏꯪꯅ ꯂꯩꯔꯒꯅꯤ꯫ ꯄꯥꯈꯪ ꯂꯩꯁꯥꯕꯤꯁꯤꯡꯒꯤ ꯑꯣꯏꯅ ꯋꯥꯈꯜ ꯃꯥꯟꯅꯒꯅꯤ, ꯃꯍꯩꯔꯣꯏꯁꯤꯡꯒꯤ ꯑꯣꯏꯅ ꯕꯨꯙꯤ ꯆꯥꯎꯈꯠꯂꯒꯅꯤ꯫ ꯃꯤꯊꯨꯟ ꯔꯥꯁꯤ, ꯁꯥꯎꯗꯕ, ꯇꯞꯊꯕ ꯐꯒꯅꯤ꯫ ꯊꯕꯛ ꯃꯆꯥ ꯃꯆꯥꯗꯤ ꯄꯥꯡꯊꯣꯛꯂꯒꯅꯤ꯫ ꯑꯅꯧꯕ ꯄꯣꯠ ꯃꯃꯜ ꯌꯥꯝꯕ ꯂꯩꯕ ꯌꯥꯒꯅꯤ꯫ ꯋꯥꯔꯧꯕ ꯂꯩꯒꯅꯤ꯫ ꯄꯥꯈꯪ ꯂꯩꯁꯥꯕꯤꯁꯤꯡꯒꯤ ꯑꯣꯏꯅ ꯂꯧ ꯇꯧꯅꯒꯅꯤ꯫ ꯃꯍꯩꯔꯣꯏꯁꯤꯡꯒꯤ ꯑꯣꯏꯅ ꯋꯥꯈꯜ ꯂꯩꯇꯥꯔꯣꯏ꯫ ꯀꯔꯀꯠ, ꯆꯔꯛ ꯆꯍꯤꯡ ꯅꯥꯏꯕ ꯃꯔꯛꯇ ꯊꯧꯔꯝꯗꯤ ꯄꯥꯡꯊꯣꯛꯂꯒꯅꯤ꯫ ꯁꯦꯜ ꯐꯪꯕ ꯆꯠꯄ ꯃꯥꯟꯅꯔꯒꯅꯤ꯫ ꯃꯤꯒꯤ ꯃꯇꯦꯡ ꯄꯥꯡꯂꯨꯗꯕ ꯐꯩ꯫ ꯂꯝ ꯆꯠꯄ ꯍꯩꯁꯤꯡꯅꯨ꯫ ꯄꯥꯈꯪ ꯂꯩꯁꯥꯕꯤꯁꯤꯡꯒꯤ ꯑꯣꯏꯅ ꯃꯠ ꯈꯦꯠꯅꯒꯅꯤ꯫ ꯃꯍꯩꯔꯣꯏꯁꯤꯡꯒꯤ ꯑꯣꯏꯅ ꯕꯨꯙꯤ ꯐꯛꯆꯤꯟꯒꯅꯤ꯫ ꯁꯤꯡꯍ ꯔꯥꯁꯤ, ꯆꯥꯎꯈꯠꯄ ꯐꯒꯠꯄ, ꯈꯨꯗꯣꯡꯆꯥꯕ ꯊꯦꯡꯅꯕ, ꯑꯔꯨꯕ ꯊꯕꯛ ꯃꯥꯏ ꯄꯥꯛꯄ, ꯃꯇꯦꯡ ꯄꯤꯕꯤꯕ ꯍꯦꯟꯒꯠꯄ, ꯑꯅꯧꯕ ꯄꯣꯠ ꯂꯩꯕ ꯌꯥꯕ, ꯏꯃꯨꯡꯗ ꯁꯥꯟꯇꯤ ꯂꯩꯕ ꯅꯨꯃꯤꯠꯅꯤ꯫ ꯄꯥꯈꯪ ꯂꯩꯁꯥꯕꯤꯁꯤꯡꯒꯤ ꯑꯣꯏꯅ ꯋꯥꯈꯜ ꯆꯥꯟꯅꯒꯅꯤ꯫ ꯃꯍꯩꯔꯣꯏꯁꯤꯡꯒꯤ ꯑꯣꯏꯅ ꯍꯣꯠꯅꯅꯤꯡꯒꯅꯤ꯫ ꯀꯩꯅꯥ ꯔꯥꯁꯤ, ꯍꯛꯆꯥꯡ, ꯋꯥꯈꯜ, ꯊꯕꯛꯇ ꯑꯐꯕ ꯅꯨꯃꯤꯠꯅꯤ꯫ ꯊꯧꯔꯝꯗꯤ ꯄꯥꯡꯊꯣꯛꯂꯒꯅꯤ꯫ ꯂꯨꯆꯤꯡꯕꯁꯤꯡꯅꯁꯨ ꯅꯨꯡꯁꯤꯕꯤꯔꯒꯅꯤ꯫ ꯃꯔꯨꯞ ꯃꯐꯝ ꯄꯥꯛ ꯆꯥꯎꯔꯒꯅꯤ꯫ ꯏꯪꯅ ꯆꯤꯛꯅ ꯂꯩꯔꯒꯅꯤ꯫ ꯄꯥꯈꯪ ꯂꯩꯁꯥꯕꯤꯁꯤꯡꯒꯤ ꯑꯣꯏꯅ ꯅꯨꯡꯁꯤꯅꯒꯅꯤ꯫ ꯃꯍꯩꯔꯣꯏꯁꯤꯡꯒꯤ ꯑꯣꯏꯅ ꯂꯧꯁꯤꯡ ꯍꯦꯟꯒꯠꯂꯒꯅꯤ꯫ ꯇꯨꯂꯥ ꯔꯥꯁꯤ, ꯅꯨꯡꯁꯤꯕꯤꯕ, ꯆꯥꯟꯕꯤꯕ, ꯃꯤꯁꯤꯡ ꯍꯦꯟꯒꯠꯂꯒꯅꯤ꯫ ꯁꯥꯒꯩꯅ ꯆꯥꯟꯕꯤꯕ, ꯃꯔꯨꯞꯁꯤꯡꯒꯤ ꯃꯇꯦꯡ ꯐꯪꯕ, ꯃꯃꯜ ꯌꯥꯝꯕ ꯄꯣꯠ ꯂꯩꯕ ꯌꯥꯕ ꯅꯨꯃꯤꯠꯅꯤ꯫ ꯄꯥꯈꯪ ꯂꯩꯁꯥꯕꯤꯁꯤꯡꯒꯤ ꯑꯣꯏꯅ ꯃꯣꯠ ꯆꯥꯟꯅꯒꯅꯤ꯫ ꯃꯍꯩꯔꯣꯏꯁꯤꯡꯒꯤ ꯑꯣꯏꯅ ꯍꯣꯠꯅꯅꯤꯡꯒꯅꯤ꯫ ꯕ꯭ꯔꯤꯁꯤꯛ, ꯑꯁꯥꯎꯕ ꯃꯨꯛꯅꯕ ꯃꯔꯛꯇ ꯊꯧꯔꯝꯗꯤ ꯄꯥꯡꯊꯣꯛꯂꯒꯅꯤ꯫ ꯁꯣꯛꯇꯅꯕ ꯍꯣꯠꯅꯖꯒꯅꯤ꯫ ꯁꯦꯜ ꯆꯠꯅꯅꯕ ꯃꯔꯝꯅ ꯍꯦꯜꯂꯒꯅꯤ꯫ ꯁꯪꯖꯔꯛꯄ ꯀꯟꯈꯠꯂꯨꯒꯅꯨ꯫ ꯄꯥꯈꯪ ꯂꯩꯁꯥꯕꯤꯁꯤꯡꯒꯤ ꯑꯣꯏꯅ ꯃꯨꯛꯅꯒꯅꯤ꯫ ꯃꯍꯩꯔꯣꯏꯁꯤꯡꯒꯤ ꯑꯣꯏꯅ ꯋꯥꯈꯜ ꯐꯛꯆꯤꯟꯒꯅꯤ꯫ ꯙꯅꯨ ꯔꯥꯁꯤ, ꯃꯤꯌꯥꯝꯅ ꯆꯥꯟꯕꯤꯕ, ꯊꯥꯒꯠꯄꯤꯕ ꯅꯨꯃꯤꯠꯅꯤ꯫ ꯁꯦꯜ ꯐꯪꯕ, ꯄꯣꯠ ꯂꯩꯕ ꯌꯥꯕ, ꯊꯕꯛ ꯈꯔ ꯄꯥꯡꯊꯣꯛꯄ ꯅꯨꯃꯤꯠꯅꯤ꯫ ꯑꯆꯧꯕꯁꯤꯡꯅꯗꯤ ꯆꯥꯟꯕꯤꯔꯒꯅꯤ꯫ ꯄꯥꯈꯪ ꯂꯩꯁꯥꯕꯤꯁꯤꯡꯒꯤ ꯑꯣꯏꯅ ꯅꯨꯡꯁꯤꯅꯒꯅꯤ꯫ ꯃꯍꯩꯔꯣꯏꯁꯤꯡꯒꯤ ꯑꯣꯏꯅ ꯕꯨꯙꯤ ꯆꯥꯎꯈꯠꯂꯒꯅꯤ꯫ ꯃꯀꯔ ꯔꯥꯁꯤ ꯑꯃ ꯅꯠꯇ꯭ꯔꯒ ꯑꯃ ꯇꯧꯗꯨꯅ ꯊꯧꯔꯝ ꯄꯥꯡꯊꯣꯛꯅꯕ ꯍꯣꯠꯅꯖꯒꯅꯤ꯫ ꯃꯤꯡꯆꯠ ꯍꯦꯟꯒꯠꯄ, ꯁꯤꯡꯊꯥꯕꯤꯕꯗ ꯌꯥꯎꯕ, ꯆꯥꯡꯌꯦꯡꯅꯕꯗ ꯃꯥꯏ ꯄꯥꯛꯄ ꯅꯨꯃꯤꯠꯅꯤ꯫ ꯄꯥꯈꯪ ꯂꯩꯁꯥꯕꯤꯁꯤꯡꯒꯤ ꯑꯣꯏꯅ ꯃꯣꯠ ꯆꯥꯟꯅꯒꯅꯤ꯫ ꯃꯍꯩꯔꯣꯏꯁꯤꯡꯒꯤ ꯑꯣꯏꯅ ꯂꯧꯁꯤꯡ ꯍꯦꯟꯒꯠꯂꯒꯅꯤ꯫ ꯀꯨꯝꯚ ꯔꯥꯁꯤ, ꯍꯛꯆꯥꯡ ꯐꯕ ꯋꯥꯠꯂꯅꯤ, ꯁꯥꯎꯗꯕ ꯇꯞꯊꯕ ꯐꯒꯅꯤ꯫ ꯑꯩꯒꯤ ꯃꯤꯅ ꯃꯤꯒꯤ ꯃꯤꯆꯪꯗ ꯂꯩꯔꯒꯅꯤ꯫ ꯒꯥꯔꯤ ꯇꯞꯅ ꯊꯧꯒꯅꯤ, ꯏꯃꯨꯡꯗ ꯆꯔꯥꯡꯅꯒꯅꯤ꯫ ꯄꯥꯈꯪ ꯂꯩꯁꯥꯕꯤꯁꯤꯡꯒꯤ ꯑꯣꯏꯅ ꯃꯨꯛꯅꯒꯅꯤ, ꯃꯍꯩꯔꯣꯏꯁꯤꯡꯒꯤ ꯑꯣꯏꯅ ꯋꯥꯈꯜ ꯐꯛꯆꯤꯟꯒꯅꯤ꯫ ꯑꯔꯣꯏꯕꯗ ꯃꯤꯅ ꯔꯥꯁꯤ, ꯍꯩꯁꯤꯡꯅ ꯍꯣꯠꯅꯖꯕꯇꯅ ꯑꯐꯕ ꯐꯜ ꯐꯪꯂꯒꯅꯤ꯫ ꯋꯥꯔꯧꯕ ꯂꯩꯒꯅꯤ, ꯁꯦꯜ ꯐꯪꯕ ꯆꯠꯄ ꯃꯥꯟꯅꯒꯅꯤ, ꯊꯕꯛꯇꯤ ꯄꯥꯡꯊꯣꯛꯂꯒꯅꯤ꯫ ꯄꯥꯈꯪ ꯂꯩꯁꯥꯕꯤꯁꯤꯡꯒꯤ ꯑꯣꯏꯅ ꯋꯥꯔꯧꯅꯒꯅꯤ, ꯃꯍꯩꯔꯣꯏꯁꯤꯡꯒꯤ ꯑꯣꯏꯅ ꯍꯣꯠꯅꯅꯤꯡꯂꯣꯏ꯫ ꯃꯁꯤꯅꯤ ꯉꯁꯤꯒꯤ ꯔꯥꯁꯤꯐꯜ, ꯇꯣꯉꯥꯟ ꯇꯣꯉꯥꯟꯕ ꯄꯥꯎꯆꯦꯁꯤꯡꯗꯒꯤ ꯂꯧꯊꯣꯛꯆꯕ ꯃꯔꯨꯑꯣꯏꯕ ꯄꯥꯎꯁꯤꯡ, ꯃꯇꯝ ꯃꯇꯝꯒꯤ ꯋꯥꯐꯝ, ꯔꯥꯁꯤꯐꯜꯒꯤ ꯊꯧꯔꯝ꯫ ꯉꯁꯤꯒꯤ ꯑꯣꯏꯅꯗꯤ ꯃꯇꯥꯡ ꯑꯁꯤꯗ ꯂꯣꯏꯁꯤꯟꯖꯔꯦ꯫ ꯆꯦꯅꯦꯜ ꯑꯁꯤꯒꯤ ꯃꯈꯥ ꯇꯥꯔꯛꯄ ꯊꯧꯔꯝ ꯄꯨꯡ 11:30 ꯇꯥꯔꯛꯄ ꯃꯇꯝꯗ ꯐꯦꯁ ꯇꯨ ꯐꯦꯁꯀꯤ ꯊꯧꯔꯝꯗ ꯃꯌꯥꯝ ꯑꯃꯨꯛ ꯍꯟꯅ ꯁꯔꯨꯛ ꯌꯥꯕꯤꯌꯨ꯫ ꯄꯨꯝꯅꯃꯛꯄꯨ ꯍꯧꯖꯤꯛꯀꯤꯗꯤ ꯄꯨꯁꯄꯔꯥꯅꯤ ꯂꯥꯏꯁ꯭ꯔꯝꯅ ꯑꯃꯨꯛꯀ ꯍꯟꯅ ꯈꯨꯔꯨꯝꯖꯔꯤ꯫